ꯑꯁꯂꯥꯃꯨ ꯑꯂꯥꯏꯀꯨꯝ꯫ ꯃꯤꯗꯜ ꯏꯁꯀꯤ ꯄꯥꯎ ꯄꯨꯔꯒ ꯂꯥꯛꯆꯔꯤ꯫ ꯌꯥꯝꯅ ꯏꯝꯄꯣꯔꯇꯦꯟ ꯑꯞꯗꯦꯠ ꯉꯥꯛꯇꯅꯤ꯫ ꯃꯊꯪ ꯃꯊꯪ ꯑꯞꯗꯦꯠꯁꯦ ꯑꯗꯨꯝ ꯄꯤꯖꯔꯛꯀꯦ꯫ ꯁꯂꯥꯝ ꯑꯃꯁꯨꯡ ꯗꯨꯋꯥꯅꯤ ꯃꯌꯥꯝ ꯄꯨꯝꯅꯃꯛꯇ, ꯌꯦꯡꯕꯤꯔꯤꯕ ꯄꯨꯝꯅꯃꯛꯇ꯫ ꯑꯗꯨ ꯚꯤꯗꯤꯑꯣ ꯅꯝꯒꯦ ꯍꯥꯏꯅ ꯇꯧꯕꯅꯤ, ꯚꯤꯗꯤꯑꯣ ꯑꯣꯏꯅ ꯊꯥꯡꯒꯠꯂꯛꯀꯦ ꯍꯥꯏꯅ, ꯉꯁꯤꯁꯦ ꯂꯥꯏꯚ ꯊꯣꯛꯑꯔꯣꯏ ꯀꯥꯏꯅ꯫ ꯑꯗꯨ ꯌꯥꯔꯣꯏ꯫ ꯀꯔꯤꯒꯤ ꯍꯥꯏꯕꯗꯤ ꯒꯨꯂꯥꯝ ꯑꯃ ꯂꯩ, ꯁꯦꯡꯅ ꯍꯥꯏꯕꯗ꯫ ꯒꯨꯂꯥꯝꯒꯤ ꯑꯟꯗꯥꯖꯇ ꯐꯥꯗꯔꯂꯦꯟꯕꯨ ꯌꯥꯝꯅ ꯁꯥꯊꯤꯅ ꯁꯞꯄꯣꯔꯠ ꯇꯧꯕ, ꯑꯗꯨꯗꯩꯗꯤ ꯃꯆꯨꯝ ꯆꯥꯕ ꯍꯥꯏꯕ ꯇꯥꯔꯦ, ꯃꯆꯨꯝ ꯆꯥꯕ ꯃꯤ ꯑꯃ ꯂꯩꯕꯅꯩ꯫ ꯌꯥꯝ ꯁꯥꯊꯤꯅ ꯃꯆꯨꯝ ꯆꯥꯕꯅꯤ, ꯊꯋꯥꯏꯁꯨ ꯄ꯭ꯔꯣꯛ ꯄ꯭ꯔꯣꯛ ꯆꯥꯛꯏ, ꯐꯨꯁꯨ ꯐꯨꯅꯤꯡꯂꯛꯏ, ꯈꯪꯉꯤꯕ꯭ꯔꯥꯅꯦ? ꯁꯦꯡꯅ ꯍꯥꯏꯕꯗ꯫ ꯑꯗꯨ ꯃꯥ ꯂꯩꯔꯕꯅꯤꯅ ꯚꯤꯗꯤꯑꯣ ꯅꯝꯕꯁꯦ ꯌꯥꯝꯅ ꯑꯣꯁꯨꯕꯤꯗꯥ ꯑꯣꯏꯔꯛꯑꯕ, ꯈꯪꯉꯤꯕ꯭ꯔꯥꯅꯦ? ꯑꯗꯨꯅ ꯑꯗꯨꯝ ꯂꯥꯏꯚꯇ ꯈꯔ ꯇꯧꯖꯔꯒꯦ ꯍꯥꯏꯅ ꯑꯗꯨꯝ ꯊꯣꯛꯂꯝꯅꯤ꯫ ꯂꯥꯏꯚꯁꯤꯗꯅ ꯐꯔꯅꯤ꯫ ꯀꯔꯤꯒꯤ ꯍꯥꯏꯕꯗꯤ ꯚꯤꯗꯤꯑꯣ ꯅꯝꯕ ꯀꯥꯟꯗ ꯃꯈꯣꯜꯁꯦ ꯏꯇꯩ ꯇꯩꯖꯟꯅꯔꯗꯤ ꯅꯨꯡꯉꯥꯏꯇꯕ꯫ ꯃꯈꯣꯜꯁꯦ ꯏꯇꯩ ꯇꯩꯖꯟꯅꯔꯗꯤ ꯅꯨꯡꯉꯥꯏꯇꯦ꯫ ꯑꯗꯨꯅ ꯄꯥꯎꯁꯤꯗꯤ ꯈꯔ ꯇꯞꯂꯞꯅ ꯍꯥꯏꯔꯛꯀꯦ, ꯃꯌꯥꯝ ꯋꯥꯔꯧꯕꯤꯕ ꯌꯥꯗꯦ꯫ ꯑꯕꯗꯨꯔꯔꯍꯃꯥꯟ, ꯍꯥꯏ ꯕ꯭ꯔꯣ, ꯅꯨꯡꯉꯥꯏꯔꯤꯕ꯭ꯔꯣ? ꯅꯨꯡꯉꯥꯏꯔꯤ, ꯅꯨꯡꯉꯥꯏꯔꯤ꯫ ꯑꯍꯥꯟꯕ ꯍꯥꯜ ꯆꯥꯜ ꯍꯥꯟꯅ ꯍꯪꯅꯕꯅꯦ, ꯁꯂꯥꯝ ꯗꯨꯋꯥ ꯍꯥꯟꯅ ꯇꯧꯅꯕꯅꯦ꯫ ꯑꯗꯕ ꯀꯩꯗꯥꯁꯤ ꯀꯥꯎꯔꯦꯗ, ꯌꯥꯗ꯭ꯔꯦꯗ, ꯑꯗꯕ ꯀꯩꯗꯥꯁꯦ, ꯕꯦꯕꯍꯥꯔꯁꯤ ꯀꯥꯏꯔꯦꯗ ꯇꯧꯔꯤꯁꯦ꯫ ꯃꯤꯅ ꯍꯥꯏꯔꯛꯏꯁꯦ ꯌꯦꯡꯉꯣ, ꯍꯥꯏ ꯕ꯭ꯔꯣ, ꯅꯨꯡꯉꯥꯏꯔꯤꯕ꯭ꯔꯣ, ꯆꯥꯔꯕ꯭ꯔꯣ ꯕ꯭ꯔꯣ ꯍꯥꯏꯅ ꯈꯔ ꯄꯥꯎ ꯍꯥꯟꯅ, ꯅꯍꯤ ꯄꯥꯎꯒꯤ ꯅꯠꯇꯦ, ꯅꯍꯤ ꯁꯦꯡꯅ ꯍꯥꯏꯕꯗ, ꯅꯍꯤ ꯇꯥꯔ ꯇꯠꯂꯤ, ꯑꯩ ꯁꯦꯡꯅ ꯍꯥꯏꯕꯗ꯫ ꯄꯥꯎ ꯂꯥꯡ ꯈꯔ ꯅꯍꯤ ꯄꯤꯅꯤꯡꯗꯦ, ꯋꯥꯈꯜ ꯌꯥꯝ ꯅꯨꯡꯉꯥꯏꯇꯦ, ꯏꯁꯦꯡ ꯁꯦꯡꯕꯤ ꯋꯥꯅꯤ꯫ ꯀ꯭ꯂꯤꯌꯥꯔ ꯋꯥꯅꯤ, ꯄꯥꯎ ꯈꯔ ꯅꯍꯤ ꯋꯥꯈꯜ ꯌꯥꯝ ꯅꯨꯡꯉꯥꯏꯇꯦ꯫ ꯅꯍꯤ ꯊꯃꯣꯏ ꯌꯥꯝ ꯁꯣꯛꯑꯦ ꯍꯥꯏꯕ, ꯊꯃꯣꯏ ꯁꯣꯛꯄ ꯅꯨꯃꯤꯠꯅ ꯍꯥꯏꯕ꯫ ꯆꯥꯛ ꯆꯥꯔꯦ ꯇꯁꯂꯤꯃꯥ, ꯆꯥꯛ ꯆꯥꯔꯕ꯭ꯔꯣ ꯏꯌꯥꯝꯕ? ꯆꯥꯗ꯭ꯔꯤꯅꯦ ꯇꯁꯂꯤꯃꯥ, ꯆꯥꯗ꯭ꯔꯤ, ꯆꯥꯗ꯭ꯔꯤ꯫ ꯇꯁꯂꯤꯃꯥ G218꯫ ꯋꯥꯔꯤ ꯁꯥꯟꯅꯔꯤꯉꯩꯗ ꯂꯥꯟ ꯇꯧꯒꯗꯕ ꯃꯥꯜꯂꯤ ꯕ꯭ꯔꯣ꯫ ꯂꯥꯟꯒꯤ ꯐꯤꯕꯝꯗ ꯂꯩꯈ꯭ꯔꯦ, ꯂꯥꯟꯒꯤ ꯐꯤꯕꯝꯗꯅꯤ꯫ ꯃꯈꯣꯏꯒꯤ ꯁꯦꯀ꯭ꯌꯨꯔꯤꯇꯤ, ꯃꯈꯣꯏꯒꯤ ꯋꯥꯔ ꯁꯦꯀ꯭ꯔꯦꯇꯔꯤꯒꯤ ꯇꯔꯞꯇꯒꯤꯁꯨ ꯀꯔꯤꯒꯨꯝꯕ ꯗꯤꯜꯁꯤ ꯀꯩꯅꯣ, ꯄ꯭ꯔꯤꯄꯦꯔꯦꯁꯟ ꯂꯣꯏꯔꯦ꯫ ꯑꯁꯦꯡꯕꯅꯤ, ꯄ꯭ꯔꯤꯄꯦꯔꯦꯁꯟ ꯂꯣꯏꯈ꯭ꯔꯦ꯫ ꯏꯔꯥꯟꯗ ꯑꯦꯇꯦꯛ ꯇꯧꯅ ꯄ꯭ꯔꯤꯄꯦꯔꯦꯁꯟ ꯍꯥꯏ ꯂꯣꯏꯔꯦ ꯍꯥꯏꯔꯁꯨ ꯆꯨꯝꯕ꯭ꯔꯣ? ꯑꯗꯨ ꯃꯈꯣꯏꯒꯤ ꯍꯥꯟꯅꯗꯒꯤꯁꯨꯅꯤꯗ, ꯃꯗꯨ ꯅꯍꯤꯗꯒꯤ ꯅꯠꯇꯦ, ꯁꯦꯟꯆꯨꯔꯤ ꯃꯃꯥꯡꯗꯒꯤꯁꯨꯅꯤ꯫ ꯃꯈꯣꯏꯁꯤ ꯃꯆꯤꯟ ꯊꯤꯒꯜꯕꯅꯦꯕ, ꯌꯥꯝ ꯁꯥꯊꯤꯅ ꯃꯆꯤꯟ ꯊꯤꯒꯜꯕꯅꯤ꯫ ꯃꯈꯣꯏꯒꯤ ꯋꯥꯔ ꯁꯦꯀ꯭ꯔꯦꯇꯔꯤ ꯍꯦꯒꯦꯠꯁ ꯍꯥꯏꯕ꯭ꯔꯥ ꯀꯔꯤ ꯍꯥꯏ, ꯅꯥꯄꯤꯠ ꯑꯃ ꯂꯩꯔꯤꯗꯣ, ꯑꯗꯨꯒꯤ ꯇꯔꯞꯇꯩ ꯍꯥꯏꯈ꯭ꯔꯦ꯫ ꯀꯔꯤꯒꯨꯝꯕ ꯗꯤꯜꯁꯤ ꯌꯥꯗꯕ ꯇꯥꯔꯒꯗꯤ, ꯀꯔꯤꯒꯨꯝꯕ ꯍꯧꯖꯤꯛꯀꯤ ꯃꯈꯣꯏꯒꯤ ꯍꯌꯦꯡ ꯁꯤꯒꯤ ꯍꯞꯇꯥꯁꯤꯗ ꯋꯥꯔꯤ ꯁꯥꯟꯅꯕꯁꯦ꯫ ꯍꯧꯖꯤꯛ ꯐꯥꯎꯗꯤ ꯏꯔꯥꯟꯒꯤ ꯇꯔꯞꯇꯒꯤ ꯀꯔꯤꯒꯨꯝꯕ ꯋꯥꯐꯝ ꯑꯃ ꯍꯥꯞꯇ꯭ꯔꯤ, ꯍꯥꯏꯗ꯭ꯔꯤ ꯍꯥꯏꯕꯅꯦ꯫ ꯋꯥꯐꯝ ꯑꯃ ꯊꯝꯗ꯭ꯔꯤ, ꯁꯤꯁꯐꯥꯌꯔꯒꯤ ꯃꯇꯥꯡꯗ ꯑꯣꯏꯒꯦꯔꯥ, ꯑꯃꯒꯤ ꯃꯇꯥꯡꯗ ꯑꯣꯏꯒꯦꯔꯥ꯫ ꯑꯗꯨꯒꯨꯝꯕꯗꯨ ꯌꯥꯗꯕ ꯇꯥꯔꯒꯗꯤ ꯑꯃꯦꯔꯤꯀꯥꯒꯤ ꯇꯔꯞꯇꯒꯤ ꯃꯈꯣꯏ ꯄꯨꯔꯥ ꯒ꯭ꯔꯥꯎꯟ ꯑꯣꯄꯔꯦꯁꯟ ꯇꯧꯕꯒꯤ ꯃꯈꯣꯏ ꯐꯤꯕꯝꯗꯅꯤ꯫ ꯑꯃꯦꯔꯤꯀꯥꯒꯤ ꯂꯥꯟꯃꯤ ꯄꯨꯔꯥ ꯏꯔꯥꯟ ꯃꯅꯨꯡꯗ ꯆꯪꯕꯒꯤ ꯐꯤꯕꯝꯗꯅꯤ ꯍꯧꯖꯤꯛ꯫ ꯑꯁꯤꯗ ꯃꯈꯥ ꯇꯥꯕ ꯌꯃꯟꯒꯤ ꯇꯔꯞꯇ ꯍꯥꯏꯔꯤꯁꯤꯅꯕꯨ ꯌꯃꯟꯒꯤ ꯑꯟꯁꯥꯔꯨꯜꯂꯥ ꯂꯤꯗꯔ ꯑꯕꯗꯨꯜ ꯃꯥꯂꯤꯛ ꯑꯜ ꯍꯨꯇꯤꯅ ꯍꯥꯏꯔꯤꯁꯤꯅꯕꯨ ꯑꯃꯦꯔꯤꯀꯥꯒꯤ ꯑꯃꯁꯨꯡ ꯏꯖꯔꯥꯌꯦꯜꯒꯤ ꯖꯔꯨꯔꯠ, ꯃꯈꯣꯏꯒꯤ ꯖꯔꯨꯔꯠ ꯍꯥꯏꯕꯗꯤ ꯃꯈꯣꯏꯒꯤ ꯃꯊꯧ ꯇꯥꯕꯗꯨꯅ ꯁꯤꯁꯐꯥꯌꯔ ꯇꯧꯔꯤꯕꯅꯤ ꯁꯤꯅꯤ꯫ ꯁꯤꯁꯐꯥꯌꯔꯒꯤ ꯋꯥꯔꯤ ꯍꯧꯖꯤꯛ ꯀꯨꯝꯗ꯭ꯔꯤꯁꯦ꯫ ꯃꯈꯣꯏ ꯃꯊꯧ ꯇꯥꯕꯗꯨꯅꯕꯨ ꯁꯤꯁꯐꯥꯌꯔꯁꯨ ꯇꯧꯔꯤꯕꯅꯤ꯫ ꯑꯁꯤꯗ ꯍꯥꯏꯔꯤꯁꯤꯅꯕꯨ, ꯃꯥꯅ ꯍꯥꯏꯔꯤꯁꯤ, इस्लामिक रिपब्लिक के खिलाफ अपने आक्रामक युद्ध से यूएस इजरायली मिलिट्री गठबंधन की हार के बाद वाशिंगटन ने ये मुश्किल फैसला लिया है। ꯂꯥꯟꯁꯤ ꯉꯝꯗꯕꯗꯒꯤ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯏꯔꯥꯟꯒꯤ ꯁꯤꯁꯐꯥꯌꯔ ꯇꯧꯕꯒꯤ ꯍꯧꯖꯤꯛꯀꯤ ꯃꯈꯥ ꯀꯨꯝꯊꯔꯛꯏꯁꯦ꯫ ꯀꯀꯥ, ꯑꯩꯈꯣꯏ ꯄꯄꯥꯒꯤ ꯐꯦꯟꯅꯤ꯫ ꯀꯀꯥ, ꯑꯩꯈꯣꯏ ꯄꯄꯥꯒꯤ ꯐꯦꯟꯅꯤ꯫ ꯇꯁꯂꯤꯃꯥ, thank you. ꯁꯝ ꯍꯧꯕ ꯅꯠꯇ꯭ꯔꯣ ꯍꯦꯒꯦꯁ ꯍꯥꯏꯔꯤꯁꯦ? ꯁꯝ ꯍꯧꯗꯕ, ꯁꯝ ꯍꯧꯕ ꯂꯣꯏꯗꯕꯗꯨ ꯅꯠꯇ꯭ꯔꯣ? ꯃꯥꯅꯤ, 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 ꯁꯝ ꯍꯧꯕ ꯂꯣꯏꯗꯕꯅꯤ꯫ ꯁꯝ ꯍꯧꯕ ꯂꯣꯏꯗꯕꯅꯤ, ꯑꯗꯨꯏ ꯃꯤꯗꯨꯅꯤ꯫ ꯑꯗꯨꯅꯅꯤ ꯍꯧꯖꯤꯛ ꯍꯥꯏꯔꯤꯁꯦ, ꯀꯔꯤꯒꯨꯝꯕ ꯗꯤꯜꯁꯤ ꯌꯥꯗꯕ ꯇꯥꯔꯒꯗꯤ ꯂꯥꯟ ꯇꯧꯔꯛꯀꯅꯤ ꯍꯥꯏꯅ ꯏꯔꯥꯟꯒꯤ ꯃꯊꯛꯇ ꯃꯈꯣꯏ ꯒ꯭ꯔꯥꯎꯟ ꯐꯣꯔꯁꯀꯨꯝꯕ ꯀꯩꯅꯣꯒꯨꯝꯕ ꯆꯪꯁꯤꯜꯂꯛꯀꯅꯤ ꯁꯤꯅꯤ꯫ ꯑꯁꯤꯗ ꯑꯟꯁꯥꯔꯨꯜꯂꯥꯅ ꯍꯥꯏꯔꯤꯁꯤꯅꯕꯨ ꯍꯨꯇꯤꯒꯤꯅꯤꯀꯣ, ꯑꯕꯗꯨꯜ ꯃꯥꯂꯤꯛ ꯑꯜ ꯍꯨꯇꯤꯅ ꯍꯥꯏꯔꯤꯁꯤꯅꯕꯨ ꯂꯥꯟꯁꯤ ꯉꯝꯗꯕꯅ ꯃꯔꯝ ꯑꯣꯏꯔꯒ ꯃꯁꯥꯒꯤ ꯐꯥꯏꯗꯥꯒꯤꯗꯃꯛꯇ ꯁꯤꯁꯐꯥꯌꯔꯁꯤ ꯇꯧꯁꯦ ꯍꯥꯏꯔꯤꯕꯅꯤ ꯍꯥꯏ꯫ ꯃꯊꯪꯗꯅꯕꯨ ꯏꯔꯥꯟꯒꯤ ꯇꯔꯞꯇꯒꯤ ꯏꯔꯥꯅꯤ आर्म्ड फोर्स के डिप्टी चीफ ऑफ स्टाफ का कहना है कि पिछले साल जून में यूएस इजराइल युद्ध के बाद 7 महीने के समय में, ꯃꯃꯥꯡꯗ ꯖꯨꯟꯗ ꯂꯥꯟ ꯇꯧꯅꯈꯤꯕꯗꯣ, ꯖꯨꯟꯗ ꯏꯔꯥꯟ ꯑꯃꯁꯨꯡ ꯏꯖꯔꯥꯌꯦꯜꯒꯤ ꯂꯥꯟ ꯇꯧꯅꯈꯤꯗꯅ ꯅꯨꯃꯤꯠ 6ꯅꯤꯒꯤꯔ ꯀꯩꯅꯣ, ꯅꯨꯃꯤꯠ 10ꯅꯤꯒꯤꯔ ꯀꯩꯅꯣ ꯇꯧꯅꯈꯤꯕꯗꯣ, 12 ꯗꯦꯖ, ꯅꯨꯃꯤꯠ 12ꯒꯤ ꯂꯥꯟ ꯇꯧꯅꯈꯤꯕꯗꯣ, ꯑꯗꯨꯒꯤ ꯃꯇꯨꯡꯗꯒꯤ ꯍꯧꯖꯤꯛ ꯏꯔꯥꯟꯁꯤꯅ ꯄꯨꯔꯥ 10 ꯒꯨꯅꯥ, 10 ꯒꯨꯅꯥ, 10 ꯒꯨꯅꯥ बढ़ा दिया प्रोडक्शन, ड्रोन का प्रोडक्शन। ꯗ꯭ꯔꯣꯟꯒꯤ ꯄ꯭ꯔꯣꯗꯛꯁꯟꯁꯤ ꯏꯔꯥꯟꯗ ꯉꯁꯥꯏ 12 ꯗꯦꯖ ꯋꯥꯔꯁꯤꯒꯤ ꯃꯇꯨꯡꯗ 10 ꯒꯨꯅꯥ, ꯁꯔꯨꯛ 10 ꯍꯦꯟꯅ ꯌꯥꯝꯅ ꯄ꯭ꯔꯣꯗꯛ ꯇꯧꯕꯤꯕ ꯋꯥꯅꯤ꯫ ꯑꯗꯨ ꯑꯣꯏꯔꯗꯤ ꯌꯦꯡꯈ꯭ꯔꯣ, ꯏꯔꯥꯟꯗ ꯗ꯭ꯔꯣꯟꯁꯦ ꯀꯌꯥꯝ ꯂꯩꯔꯝꯒꯅꯤ ꯍꯥꯏꯕ꯫ ꯃꯗꯨ ꯁꯣꯝꯅ ꯄꯥꯀꯤꯁꯇꯥꯟꯒꯤ ꯑꯥꯔꯃꯤ ꯆꯤꯐ ꯐꯤꯜꯗ ꯃꯥꯔꯁꯦꯜ ꯑꯁꯤꯝ ꯃꯨꯅꯤꯔꯅ ꯉꯁꯤ ꯁꯒꯣꯜꯁꯦꯟꯒꯤ ꯑꯌꯨꯛꯇ ꯇꯦꯍꯔꯥꯟꯗ ꯏꯔꯥꯟꯒꯤ ꯄꯥꯔꯂꯤꯌꯥꯃꯦꯟꯠ ꯁ꯭ꯄꯤꯀꯔ ꯃꯣꯍꯝꯃꯗ ꯕꯥꯒꯦꯔꯒ ꯎꯅꯕꯒꯤ ꯋꯥꯅꯤ ꯃꯈꯣꯏꯒꯤ ꯄ꯭ꯔꯦꯁ ꯇꯤꯚꯤꯗ ꯐꯣꯡꯗꯣꯔꯛꯏꯁꯦ꯫ ꯃꯗꯩꯗꯤ ꯏꯔꯥꯟꯒꯤ ꯑꯃꯨꯛꯀ ꯏꯔꯥꯅꯤ ꯁꯦꯅꯥ ꯀꯃꯥꯟꯗꯔ ꯃꯦꯖꯔ ꯖꯦꯅꯔꯦꯜ आमिर हतीमी ने कहा कि यूएस और इजरायली शासन ईरानी देश को गुलाम बनाने की अपनी बेकार की सोच को बेचैनी को कब्र में ले जाएगा। ꯁꯤꯗ ꯖꯦꯅꯔꯦꯜ ꯑꯃꯤꯔ ꯍꯥꯇꯤꯃꯤꯅ ꯍꯥꯏꯔꯤꯁꯤꯅꯕꯨ ꯑꯃꯦꯔꯤꯀꯥ ꯑꯃꯁꯨꯡ ꯏꯖꯔꯥꯌꯦꯜꯒꯤ ꯁꯣꯆꯁꯦ, ꯃꯈꯣꯏꯅ ꯈꯜꯂꯤꯁꯦ ꯏꯔꯥꯟꯕꯨ ꯒꯨꯂꯥꯝ ꯁꯦꯝꯕꯒꯤ, ꯏꯔꯥꯟꯕꯨ ꯌꯥꯝ ꯁꯥꯊꯤꯅ ꯃꯈꯥ ꯇꯥꯅ ꯇꯝꯊꯤꯅ ꯍꯥꯏꯕꯗꯨ ꯇꯥꯔꯦꯀꯣ, ꯅꯩꯍꯠꯀꯅꯤ ꯁꯤꯅꯤ꯫ ꯑꯗꯨ ꯃꯈꯩꯗꯨ ꯃꯈꯣꯏꯒꯤ ꯀꯕꯔꯗ ꯄꯨꯗꯨꯅ ꯆꯠꯈꯤꯅꯤ ꯁꯤꯅꯤ꯫ ꯑꯗꯨꯒꯤ ꯋꯥꯈꯜ ꯃꯈꯩꯗꯣ ꯀꯕꯔꯗꯅꯦ꯫ ꯃꯗꯨꯗꯩ ꯑꯃꯨꯛꯀ ꯏꯔꯥꯟꯒꯤ ꯄꯥꯔꯂꯤꯌꯥꯃꯦꯟꯠ ꯁ꯭ꯄꯤꯀꯔ ꯃꯣꯍꯝꯃꯗ ꯕꯥꯒꯔ ꯀꯥꯂꯤꯕꯥꯐꯅ ꯍꯥꯏꯔꯤꯁꯤꯅꯕꯨ ꯇꯦꯍꯔꯥꯟ ꯂꯦꯕꯅꯟꯕꯨ ꯀꯥꯎꯗꯦ ꯁꯤꯅꯤ꯫ ꯇꯦꯍꯔꯥꯟ ꯂꯦꯕꯅꯟꯕꯨ ꯀꯥꯎꯗꯦ ꯁꯤꯅꯤ꯫ ꯑꯗꯨꯒ ꯁꯤꯁꯐꯥꯌꯔꯁꯦ, ꯖꯤꯁ ꯇꯔꯥ ꯏꯔꯥꯟꯗ ꯁꯤꯁꯐꯥꯌꯔ ꯑꯣꯏꯔꯤꯗꯨꯝ ꯂꯦꯕꯅꯟꯗꯁꯨ ꯁꯤꯁꯐꯥꯌꯔ ꯇꯧꯅꯤ ꯁꯤꯅꯤ꯫ ꯂꯦꯕꯅꯟꯒꯤ ꯚꯥꯏ ꯚꯦꯟ ꯀꯅꯥꯝꯇꯕꯨ ꯂꯪꯊꯣꯛꯂꯣꯏ ꯁꯤꯅꯤ꯫ ꯂꯦꯕꯅꯟꯒꯤ ꯃꯤ ꯃꯈꯩꯁꯦ ꯏꯔꯥꯟꯒꯤ ꯇꯔꯞꯇꯩ ꯂꯪꯊꯣꯛꯂꯝꯂꯣꯏ꯫ ꯁꯤꯁꯐꯥꯌꯔꯁꯦ ꯇꯧꯕ ꯇꯥꯔꯒꯗꯤ ꯏꯔꯥꯟꯒꯤ ꯇꯔꯞꯇꯩ ꯖꯣꯔ ꯇꯧꯗꯅ ꯍꯥꯏꯔꯤꯁꯤ, ꯀꯩꯅꯣꯝꯕꯨ, ꯑꯩ ꯀꯣꯃꯦꯟ ꯊꯤꯡꯖꯤꯜꯈ꯭ꯔꯦ, ꯃꯌꯥꯝ ꯋꯥꯔꯧꯕ ꯌꯥꯗꯦꯀꯣ꯫ ꯀꯔꯤ ꯍꯥꯏꯗꯤ ꯉꯥꯏꯍꯥꯛꯇꯪ ꯀꯣꯃꯦꯟꯁꯦ ꯊꯤꯡꯖꯤꯜꯂꯤꯕꯅꯤ, ꯅꯠꯇ꯭ꯔꯗꯤ ꯑꯩ ꯀꯣꯃꯦꯟꯁꯦ ꯄꯥꯕ ꯉꯝꯗ꯭ꯔꯦ ꯍꯥꯏꯅ꯫ ꯃꯌꯥꯝ ꯋꯥꯔꯧꯕ ꯌꯥꯗꯦ, ꯑꯩꯅ ꯈꯖꯤꯛꯇꯪ ꯊꯤꯡꯖꯤꯜꯈ꯭ꯔꯦ ꯀꯣꯃꯦꯟꯁꯦ, ꯇꯨꯡꯗ ꯑꯩ ꯍꯥꯡꯗꯣꯛꯆꯔꯛꯀꯦ꯫ ꯃꯍꯥꯛꯅ ꯍꯥꯏꯔꯤꯁꯤꯅꯕꯨ, ꯍꯧꯖꯤꯛꯀꯤ ꯁ꯭ꯄꯤꯀꯔ ꯃꯣꯍꯝꯃꯗ ꯕꯥꯒꯔ ꯀꯥꯂꯤꯕꯥꯐꯅ ꯍꯥꯏꯔꯤꯁꯤꯅꯕꯨ ꯁꯤꯁꯐꯥꯌꯔ ꯇꯧꯕ ꯀꯥꯟꯗ ꯂꯦꯕꯅꯟꯕꯨ ꯂꯪꯊꯣꯛꯂꯝꯂꯣꯏ ꯁꯤꯅꯤ, ꯂꯦꯕꯅꯟ ꯄꯨꯔꯒ ꯆꯠꯀꯅꯤ ꯁꯤꯅꯤ ꯁꯤꯁꯐꯥꯌꯔꯁꯤꯗ꯫ ꯁꯤꯁꯐꯥꯌꯔꯁꯤꯗ ꯂꯦꯕꯅꯟ ꯄꯨꯔꯒ ꯆꯠꯀꯅꯤ ꯁꯤꯅꯤ꯫ ꯃꯌꯥꯝ ꯋꯥꯔꯧꯕꯤꯕ ꯌꯥꯗꯦ, ꯃꯤ 91 ꯁꯨꯔꯦ꯫ ꯑꯩ ꯃꯦꯁꯦꯖ ꯀꯣꯃꯦꯟ ꯑꯣꯐ ꯇꯧꯗꯨꯅ ꯊꯝꯃꯤꯕꯅꯤ, ꯃꯌꯥꯝ ꯋꯥꯔꯧꯕꯤꯕ ꯌꯥꯗꯦ꯫ ꯄꯥꯎꯁꯦ ꯍꯥꯏꯔꯝꯃꯒ ꯑꯗꯨꯝ ꯂꯣꯏꯁꯤꯜꯒꯗꯧꯔꯤꯕꯅꯤ ꯁꯦꯡꯅ ꯍꯥꯏꯕꯗ꯫ ꯁꯣꯝꯗꯅ ꯈꯕꯔ ꯑꯃꯅꯕꯨ ꯌꯨ.ꯑꯦꯁ.ꯀꯤ ꯄ꯭ꯔꯦꯁꯤꯗꯦꯟꯠ ꯗꯣꯛꯇꯔ ꯗꯣꯅꯥꯜꯗ ꯇ꯭ꯔꯝꯞꯅ ꯒꯖꯥ ꯄꯠꯇꯤꯒꯤꯗꯃꯛꯇ ꯊꯝꯕ 17 ꯕꯤꯂꯤꯌꯟ ꯑꯁꯤ ꯏꯖꯔꯥꯌꯦꯜ ꯁꯔꯀꯥꯔꯗ ꯄꯤꯊꯣꯛꯈꯤꯕꯒꯤ ꯋꯥꯅꯤ ꯍꯥꯏꯔꯤꯁꯦ꯫ ꯗꯣꯅꯥꯜꯗ ꯇ꯭ꯔꯝꯞꯅ ꯒꯖꯥꯒꯤꯗꯃꯛꯇ ꯊꯝꯕ 17 ꯕꯤꯂꯤꯌꯟ, ꯕꯤꯂꯤꯌꯟ 17 ꯑꯁꯤ ꯒꯖꯥꯒꯤ ꯄꯩꯁꯥꯁꯤ ꯏꯖꯔꯥꯌꯦꯜꯗ ꯄꯤꯊꯣꯛꯈꯤꯕꯒꯤ ꯋꯥꯅꯤ꯫ ꯃꯊꯪꯗꯅꯕꯨ, एक रिपोर्ट में कहा गया कि पेंटागन ने अमेरिकी ऑटो मेकर्स पर हथियार बनाने के लिए दबाव डाला है। ꯌꯦꯡꯉꯨ, ꯁꯤꯗ ꯀꯩꯅꯣꯝꯗꯁꯨꯅꯤꯀꯣ, ꯅꯨꯃꯤꯠ 40ꯅꯤ, 50ꯅꯤ ꯁꯤ ꯂꯥꯟ ꯇꯧꯅꯕꯒꯤ ꯃꯇꯨꯡꯗ ꯃꯈꯣꯏꯗꯁꯨ ꯌꯥꯝ ꯁꯥꯊꯤꯅ ꯈꯨꯠꯁꯨ ꯈꯨꯠꯂꯥꯏꯁꯤ ꯋꯥꯠꯄꯅ ꯃꯔꯝ ꯑꯣꯏꯔꯒ, ꯑꯃꯦꯔꯤꯀꯥꯗꯁꯨ ꯌꯥꯝꯅ ꯀꯟꯅ ꯄ꯭ꯔꯦꯁꯔꯅꯤ ꯃꯈꯣꯏꯒꯤꯁꯨ ꯈꯨꯠꯁꯨ ꯈꯨꯠꯂꯥꯏ ꯁꯥꯕ ꯀꯥꯡꯂꯨꯞ ꯃꯈꯩꯁꯤꯗ ꯌꯥꯝꯅ ꯀꯟꯅ ꯗꯕꯜ ꯄ꯭ꯔꯣꯗꯛ, ꯇ꯭ꯔꯤꯄꯜ ꯄ꯭ꯔꯣꯗꯛ ꯑꯁꯤ ꯑꯣꯏꯅꯕ ꯍꯥꯏꯅ꯫ ꯃꯈꯥ ꯇꯥꯕꯗꯨꯗꯕꯨ ꯑꯜ ꯖꯖꯤꯔꯥꯗ, ꯑꯜ ꯖꯖꯤꯔꯥꯒꯤꯁꯨ ꯄꯥꯎ ꯈꯔ ꯂꯩ, ꯃꯁꯤꯁꯨ ꯂꯧꯖꯔꯝꯃꯒꯦ꯫ ꯑꯜ ꯖꯖꯤꯔꯥꯗ ꯍꯧꯖꯤꯛ ꯅꯥꯂꯞ ꯃꯃꯥꯡꯗꯅꯦ, ꯅꯥꯂꯞ ꯃꯃꯥꯡꯗ ꯁꯤꯅꯕꯨ ꯑꯃꯨꯛꯀ ꯑꯃꯦꯔꯤꯀꯥꯒꯤꯅꯤꯀꯣ, ꯁ꯭ꯇ꯭ꯔꯦꯠ ꯑꯣꯐ ꯍꯣꯔꯃꯨꯖꯁꯤꯗ 72 ꯑꯋꯥꯔꯁꯤꯗ ꯁꯦꯟꯀꯣꯝꯒꯤ ꯇꯔꯞꯇꯩ ꯐꯣꯡꯗꯣꯔꯛꯏꯕꯅꯤ꯫ 72 ꯑꯋꯥꯔꯁꯤꯗ 14 ꯚꯦꯁꯦꯜ, 14 ꯃꯈꯣꯏꯒꯤ ꯖꯍꯥꯖ ꯑꯃꯁꯨ, ꯖꯍꯥꯖ 17 ꯑꯃꯁꯨ ꯊꯨꯡꯂꯕꯒꯤ ꯋꯥꯅꯤ꯫ ꯃꯥꯗ꯭ꯔꯦ ꯁꯣꯝꯗꯅꯕꯨ ꯑꯃꯨꯛꯀ ꯂꯦꯕꯅꯟꯗ ꯏꯖꯔꯥꯌꯦꯜꯒꯤ ꯇꯔꯞꯇꯒꯤ ꯌꯥꯝꯅ ꯆꯥꯎꯅ ꯁ꯭ꯇ꯭ꯔꯥꯏꯛ ꯑꯃ ꯇꯧꯈ꯭ꯔꯦ꯫ ꯌꯥꯝꯅ ꯆꯥꯎꯈ꯭ꯔꯕ ꯁ꯭ꯇ꯭ꯔꯥꯏꯛꯅꯤ꯫ ꯑꯁꯤꯗꯁꯨ ꯃꯤ ꯀꯥꯕꯛ ꯑꯃ ꯁꯍꯤꯗ ꯑꯣꯏꯈ꯭ꯔꯦꯀꯣ꯫ ꯏꯖꯔꯥꯌꯦꯜꯒꯤ strike, Lebanon, kill women, two wounded꯫ ꯅꯨꯄꯤ ꯑꯃꯁꯨ ꯁꯤꯔꯦ, ꯃꯥꯗ꯭ꯔꯦꯗꯤ ꯑꯉꯥꯡ ꯑꯅꯤ ꯑꯃꯁꯨ ꯌꯥꯝ ꯁꯥꯊꯤꯅ ꯁꯣꯛꯄꯒꯤ ꯋꯥꯅꯤ꯫ ꯅꯥꯂꯞ ꯃꯃꯥꯡꯗ ꯑꯩꯅ ꯄꯥꯎ ꯑꯃꯁꯨ ꯄꯥꯔꯝꯃꯤ, ꯂꯦꯕꯅꯟ ꯃꯅꯨꯡꯗ ꯃꯤ ꯇꯔꯨꯛꯂ ꯇꯔꯦꯠꯂꯅꯤꯀꯣ ꯁꯤꯔꯤꯁꯦ꯫ ꯑꯗꯨꯗ ꯑꯃꯨꯛꯀ ꯏꯖꯔꯥꯌꯦꯜꯒꯤ ꯏꯌꯥꯔ ꯁ꯭ꯇ꯭ꯔꯥꯏꯛꯇ ꯂꯦꯕꯅꯟꯗ ꯃꯤꯑꯣꯏ ꯑꯅꯤ ꯑꯃꯁꯨ ꯁꯤꯔꯦ, ꯁꯥꯎꯠ ꯂꯦꯕꯅꯟꯗ꯫ ꯋꯥ ꯃꯌꯥꯝ ꯑꯃ ꯂꯩ, ꯑꯇꯩꯁꯨ ꯍꯥꯏꯔꯛꯀꯦ꯫ ꯑꯗꯨꯗꯩꯗꯤ ꯏꯖꯔꯥꯌꯦꯜꯒꯤ ꯁ꯭ꯇ꯭ꯔꯥꯏꯛꯇ ꯑꯃꯨꯛꯀ ꯒꯥꯖꯥꯗ ꯃꯤꯑꯣꯏ ꯑꯍꯨꯝ ꯑꯃꯁꯨ ꯁꯤꯔꯦ꯫ ꯃꯈꯥ ꯇꯥꯕ ꯌꯥꯝ ꯂꯩ ꯄꯥꯎ꯫ ꯑꯁꯤ ꯃꯈꯩꯁꯦ ꯑꯁꯨꯛ ꯌꯥꯝꯕ ꯂꯦꯕꯅꯟꯗ ꯁꯤꯔꯤꯕ, ꯒꯥꯖꯥꯗ ꯁꯤꯔꯤꯁꯦ ꯀꯝꯕ ꯃꯤꯅ ꯑꯃꯨꯛꯇ ꯀꯩꯅꯣꯝꯁꯦ ꯍꯥꯏꯔꯛꯈ꯭ꯔꯕꯅꯣ ꯍꯥꯏꯕ? ꯀꯝꯕ ꯃꯤꯅ ꯑꯃꯨꯛꯇ ꯀꯟꯗꯦꯝꯁꯦ ꯇꯧꯔꯛꯈ꯭ꯔꯕꯅꯣ? ꯀꯝꯕ ꯃꯤꯅ ꯑꯃꯨꯛꯇ ꯊꯤꯡꯂꯛꯈ꯭ꯔꯕꯅꯣ? ꯑꯁꯨꯛ ꯌꯥꯝꯕ ꯉꯁꯤ ꯅꯨꯃꯤꯠꯁꯤꯗ ꯒꯥꯖꯥ ꯃꯅꯨꯡꯗꯁꯨ, ꯃꯥꯗ꯭ꯔꯦꯗꯤ ꯂꯦꯕꯅꯟ ꯃꯅꯨꯡꯗꯁꯨ ꯌꯥꯝ ꯁꯥꯊꯤꯅꯅꯤ ꯁꯤꯈ꯭ꯔꯤꯁꯦ꯫ ꯁꯣꯛꯄ, ꯁꯤꯕ, ꯇꯣꯏꯕ, ꯆꯥꯏꯕ ꯌꯥꯝ ꯁꯥꯊꯤꯅ ꯌꯥꯎꯈ꯭ꯔꯕꯅꯤ꯫ ꯃꯈꯣꯏꯒꯤ ꯕ꯭ꯔꯤꯖ ꯀꯌꯥ, ꯃꯐꯝ ꯀꯌꯥ ꯌꯥꯝ ꯁꯥꯊꯤꯅ ꯁꯤꯈ꯭ꯔꯕꯅꯤ꯫ ꯕꯦꯠ ꯂꯍꯥꯀꯤꯌꯥ, ꯕꯦꯠ ꯂꯍꯥꯀꯤꯌꯥꯁꯤꯗꯅꯤꯀꯣ, ꯇꯃꯥꯝ ꯁ꯭ꯀꯨꯜ ꯍꯥꯏꯔꯤꯁꯤꯗ ꯏꯖꯔꯥꯌꯦꯜꯒꯤ ꯇꯔꯞꯇꯒꯤ, ꯋꯥꯐꯥ ꯅ꯭ꯌꯨꯁ ꯑꯦꯖꯦꯟꯁꯤꯒꯤ ꯇꯔꯞꯇꯒꯤ ꯐꯣꯡꯗꯣꯔꯛꯄꯅꯤ꯫ ꯏꯖꯔꯥꯌꯦꯜꯒꯤ drone strike near the Abu Tamam school, ꯕꯦꯠ ꯂꯍꯌꯥꯗ, ꯑꯁꯤꯗꯅꯤ ꯃꯤꯑꯣꯏ ꯑꯍꯨꯝ ꯁꯤꯔꯤꯁꯦ, ꯒꯥꯖꯥ ꯃꯅꯨꯡꯗ꯫ ꯃꯥꯗ꯭ꯔꯦ ꯁꯣꯝꯗꯅꯕꯨ ꯏꯖꯔꯥꯌꯦꯜꯒꯤ ꯁ꯭ꯇ꯭ꯔꯥꯏꯛꯇ ꯑꯃꯨꯛꯀ ꯁꯤꯔꯤꯁꯤꯅ ꯁꯥꯎꯗꯔꯟ ꯇꯥꯎꯟꯗ there ꯑꯜ ꯀꯥꯅꯨꯟ ꯍꯥꯏꯔꯤꯕ ꯃꯐꯝꯁꯤꯗ ꯃꯤꯑꯣꯏ ꯑꯅꯤ ꯑꯃ ꯁꯤꯕꯒꯤ ꯋꯥꯅꯤ꯫ ꯂꯦꯕꯅꯟꯒꯤ ꯃꯈꯥꯗ ꯄꯥꯎ ꯃꯌꯥꯝ ꯑꯃ ꯂꯩ, ꯍꯥꯏꯔꯛꯀꯗꯧꯔꯤꯕꯅꯤ꯫ ꯃꯥꯗ꯭ꯔꯦ ꯁꯣꯝꯗꯅ ꯃꯊꯛꯇꯅꯕꯨ ꯑꯃꯨꯛꯀ, ꯃꯊꯛꯁꯤꯗꯁꯨ ꯑꯃꯨꯛꯀ ꯏꯖꯔꯥꯌꯦꯜꯒꯤ ꯁ꯭ꯇ꯭ꯔꯥꯏꯛꯇ ꯂꯦꯕꯅꯟꯗ ꯋꯨꯃꯦꯟ ꯑꯃꯒ ꯑꯉꯥꯡ ꯑꯅꯤ ꯑꯃꯒ ꯁꯣꯛꯄꯒꯤ ꯋꯥꯅꯤ꯫ ꯁꯤꯅꯕꯨ ꯆꯣꯐ ꯗꯤꯁꯇ꯭ꯔꯤꯛꯇ ꯁꯥꯗꯤꯌꯥꯠ ꯍꯥꯏꯔꯤꯕ ꯃꯐꯝꯁꯤꯗ꯫ ꯑꯗꯩꯗꯤ ꯃꯊꯛꯇꯁꯨ ꯄꯥꯎ ꯈꯔ ꯂꯩꯍꯧꯔꯦ, ꯃꯁꯤꯁꯨ ꯍꯥꯏꯖꯔꯝꯒꯦ꯫ ꯃꯊꯛꯇꯁꯨ ꯌꯥꯝ ꯁꯥꯊꯤꯅ ꯂꯦꯕꯅꯟ ꯃꯅꯨꯡꯁꯤꯗ ꯃꯤꯁꯦ ꯁꯤꯕꯒꯤ ꯋꯥꯅꯤ꯫ ꯀꯥꯁꯤꯃꯤꯌꯥ ꯕ꯭ꯔꯤꯖꯁꯤꯗꯁꯨ, ꯑꯁꯤꯗ ꯃꯤꯑꯣꯏ ꯑꯃꯁꯨ ꯁꯤ, ꯃꯗꯨꯒ ꯀꯥꯁꯤꯃꯤꯌꯥ ꯕ꯭ꯔꯤꯖꯁꯤꯁꯨ ꯁꯥꯎꯠ ꯂꯦꯕꯅꯟꯗꯅꯤ, ꯑꯁꯤꯁꯨ ꯏꯖꯔꯥꯌꯦꯜꯒꯤ ꯁ꯭ꯇ꯭ꯔꯥꯏꯛꯇ ꯗꯤꯁꯇ꯭ꯔꯣꯏ ꯑꯣꯏꯈ꯭ꯔꯦ꯫ ꯀꯣꯃꯦꯟꯁꯦ ꯑꯝꯇꯪ ꯄꯥꯊꯣꯛꯈꯤꯒꯦ, ꯀꯣꯃꯦꯟ ꯑꯝꯇꯪ ꯍꯥꯡꯗꯣꯔꯛꯈꯤꯒꯦ꯫ ꯀꯔꯤꯅꯣ ꯋꯥꯅ ꯍꯥꯏꯁꯦ? ꯕ꯭ꯔꯣꯅ ꯄꯥꯎ ꯄꯥꯔꯤꯁꯤ ꯂꯥꯟ ꯇꯧꯔꯤꯕ ꯂꯝꯁꯤꯡꯒꯤꯗꯤ ꯏꯟꯇꯔꯅꯦꯠ ꯊꯤꯡꯂꯤ, ꯀꯔꯝꯕ ꯄꯥꯎ? ꯑꯗꯨꯗꯤ ꯑꯩ ꯊꯣꯛꯄ ꯑꯩꯅ ꯄꯥꯖꯔꯛꯏꯕꯅꯤꯗꯅ, ꯊꯤꯗꯣꯛꯂꯒ ꯑꯩꯒꯤ ꯏꯟꯇꯔꯅꯦꯠ ꯗꯥꯇꯥ ꯋꯥꯏꯐꯥꯏ ꯍꯥꯡꯗꯣꯛꯂꯒ ꯑꯍꯣꯝꯗꯩ ꯀꯅꯦꯛꯁꯟ ꯇꯧꯍꯜꯂꯒꯅꯦ, ꯑꯗꯨꯒ ꯊꯣꯛꯂꯛꯄ ꯄꯥꯎ ꯃꯈꯩꯗꯣ ꯑꯗꯨꯅꯤ ꯄꯤꯔꯤꯁꯦ, ꯈꯪꯉꯤꯕ꯭ꯔꯥꯅꯦ? ꯁꯨꯛ ꯌꯥꯝꯕ ꯚꯤꯗꯤꯑꯣ ꯃꯈꯩꯗ ꯁ꯭ꯀ꯭ꯔꯤꯟ ꯁꯣꯠ ꯇꯧꯔꯒ ꯅꯞꯂꯤꯗꯨ ꯗꯦꯠ ꯇꯥꯔꯤꯛ ꯂꯣꯏꯅ ꯌꯥꯎꯔꯝꯅꯤ ꯕ꯭ꯔꯣ, ꯑꯗꯨꯝ ꯑꯗꯨꯗ ꯌꯦꯡꯂꯣ, ꯀꯔꯝꯕ ꯃꯇꯝꯒꯤ ꯄꯥꯎꯅꯣ, ꯀꯔꯤꯒꯤ ꯄꯥꯎꯅꯣ ꯍꯥꯏꯕꯗꯣ ꯑꯗꯨꯗ ꯂꯣꯏꯅ ꯊꯦꯠꯂꯝꯅꯤꯀꯣ꯫ ꯃꯐꯝꯗꯨꯗ ꯅꯦꯠ ꯊꯤꯡꯂꯁꯨ ꯃꯐꯝꯗꯨꯗꯗꯤ ꯔꯤꯄꯣꯔꯇꯔꯗꯤ ꯂꯩꯔꯤꯗꯅ, ꯑꯜ ꯖꯖꯤꯔꯥꯒꯤ ꯔꯤꯄꯣꯔꯇꯔ ꯂꯩꯔꯤ, ꯑꯃ ꯑꯃꯒꯤ ꯂꯩꯔꯤ, ꯃꯈꯣꯏꯗꯨꯅ ꯔꯤꯄꯣꯔꯇꯔ ꯃꯈꯩꯗꯨꯅ ꯋꯥꯔꯤꯗꯨ ꯁꯥꯔꯛꯂꯝꯃꯅꯤ, ꯋꯥꯔꯤꯗꯨ ꯁꯥꯔꯛꯂꯝꯃꯒ ꯅꯦꯠ ꯊꯤꯡꯕ ꯍꯥꯏꯁꯦ ꯑꯩ ꯒ꯭ꯌꯥꯟ ꯑꯃ ꯇꯥꯗꯦ꯫ ꯃꯅꯤꯄꯨꯔ ꯅꯠꯇꯦ, ꯀꯩꯅꯣꯝꯃ ꯍꯥꯏ ꯏꯇꯥꯎ, ꯃꯅꯤꯄꯨꯔꯒꯤ ꯒꯣꯔꯃꯦꯟꯗꯨ ꯅꯠꯇꯦ, ꯊꯨꯠ ꯂꯥꯎꯔꯛꯄꯒ ꯄꯨꯠ ꯂꯥꯎꯅ ꯊꯤꯡꯖꯤꯟꯈꯤꯕꯗꯣ ꯑꯗꯨꯒꯤꯗꯨ ꯅꯠꯇ꯭ꯔꯦ꯫ ꯁꯦꯡꯅ ꯍꯥꯏꯕꯗ ꯃꯤꯍꯨꯜ ꯌꯥꯎꯗꯕ ꯒꯣꯔꯃꯦꯟꯗꯨ ꯅꯠꯇꯦ ꯏꯔꯥꯟ꯫ ꯏꯔꯥꯟꯁꯨ ꯂꯦꯕꯅꯟꯁꯨ ꯃꯤꯍꯨꯜ ꯌꯥꯎꯗꯦ, ꯃꯈꯣꯏꯗ ꯋꯥꯏꯐꯥꯏ, ꯅꯦꯠ, ꯗꯥꯇꯥ ꯊꯤꯡꯗꯦ꯫ ꯏꯟꯇꯔꯅꯦꯠ ꯆꯨꯝꯃꯤ, ꯏꯟꯇꯔꯅꯦꯠ ꯃꯈꯣꯏꯅ ꯗꯤꯁꯇ꯭ꯔꯣꯏ ꯇꯧꯔꯝꯕ ꯌꯥꯏ, ꯇꯥꯋꯔ ꯇꯨꯋꯔ, ꯑꯗꯨꯒ ꯗꯥꯇꯥ ꯊꯤꯡꯗꯦ꯫ ꯁꯦꯡꯅ ꯍꯥꯏꯕꯗ꯫ ꯂꯥꯟꯁꯤ ꯑꯃꯨꯛ ꯍꯧꯔꯛꯄꯒꯤ ꯆꯥꯟꯁꯅꯤ꯫ ꯁꯦꯡꯅ ꯍꯥꯏꯕꯗ, ꯖꯤꯁꯇ꯭ꯔꯥ ꯔꯁꯤꯌꯥꯒꯤ ꯇꯔꯞꯇꯒꯤꯗꯤ ꯋꯥꯔꯅꯤꯡ ꯊꯥꯈ꯭ꯔꯕꯅꯤꯀꯣ, ꯔꯁꯤꯌꯥꯒꯤ ꯇꯔꯞꯇꯒꯤꯗꯤ ꯈꯪꯍꯜꯈ꯭ꯔꯕꯅꯤ꯫ ꯔꯁꯤꯌꯥꯒꯤ ꯇꯔꯞꯇꯒꯤꯗꯤ ꯈꯪꯍꯜꯈ꯭ꯔꯕꯅꯤ ꯍꯥꯏꯕꯗꯤ ꯏꯔꯥꯟꯒꯤ ꯃꯊꯛꯇ ꯒ꯭ꯔꯥꯎꯟ ꯑꯣꯄꯔꯦꯁꯟ ꯇꯧꯔꯛꯄꯒꯤ, ꯑꯃꯦꯔꯤꯀꯥꯒꯤ ꯇꯔꯞꯇꯒꯤ ꯂꯥꯟꯁꯤ ꯂꯥꯛꯄꯒꯤ ꯐꯤꯕꯝ ꯑꯃ ꯔꯁꯤꯌꯥꯒꯤ ꯇꯔꯞꯇꯒꯤ ꯀ꯭ꯂꯤꯌꯥꯔ ꯋꯥ ꯍꯥꯏꯈ꯭ꯔꯕꯅꯤ ꯏꯔꯥꯟꯗ꯫ ꯑꯗꯨ ꯏꯔꯥꯟꯁꯨ ꯑꯗꯨꯒꯤ ꯃꯇꯨꯡ ꯏꯟꯅ ꯃꯥꯒꯤ ꯄꯨꯔꯥ ꯄ꯭ꯔꯤꯄꯦꯔꯦꯁꯟ ꯇꯧꯕ, ꯂꯥꯡꯖꯜ ꯈꯣꯠꯆꯜꯕ, ꯈꯨꯠꯁꯨ ꯈꯨꯠꯂꯥꯏ ꯄꯨꯊꯣꯛꯇꯅ, ꯑꯗꯨꯒ ꯏꯔꯥꯟꯒꯤ ꯍꯧꯖꯤꯛ ꯐꯥꯎꯕꯗ ꯏꯔꯥꯟꯒꯤ ꯃꯤꯁꯥꯏꯜ ꯁꯤꯇꯤ ꯑꯃ ꯐꯥꯎꯕ ꯗꯤꯁꯇ꯭ꯔꯣꯏ ꯑꯣꯏꯗ꯭ꯔꯤ, ꯂꯣꯏꯅ ꯂꯩꯔꯤ ꯏꯔꯥꯟꯒꯤ ꯃꯈꯨꯠꯇ꯫ ꯈꯨꯠꯁꯨ ꯈꯨꯠꯂꯥꯏ, ꯏꯔꯥꯟꯒꯤ ꯃꯤꯁꯥꯏꯜ ꯑꯣꯏꯒꯦꯔꯥ, ꯏꯔꯥꯟꯒꯤ ꯗ꯭ꯔꯣꯟ ꯑꯣꯏꯔꯒ ꯌꯥꯝ ꯐꯖꯅ ꯂꯩꯔꯤ꯫ ꯍꯟꯗꯛ ꯀꯔꯤꯒꯨꯝꯕ ꯂꯥꯟ ꯇꯧꯅꯕ ꯇꯥꯔꯒꯗꯤ ꯑꯔꯕ ꯀꯟꯇ꯭ꯔꯤ ꯃꯈꯩꯁꯨ ꯏꯌꯥꯔ ꯁ꯭ꯄꯦꯁꯁꯨ ꯄꯤꯔꯔꯣꯏ, ꯕꯦꯁꯁꯨ ꯄꯤꯔꯔꯣꯏ꯫ ꯑꯗꯨꯒ ꯉꯁꯤ ꯍꯧꯖꯤꯛ ꯂꯧꯔꯥꯡꯒꯤ ꯄꯥꯎꯅꯤꯀꯣ, ꯁꯤꯔꯤꯌꯥꯗꯁꯨ ꯑꯃꯦꯔꯤꯀꯥꯒꯤ ꯕꯦꯁ, ꯁꯤꯔꯤꯌꯥꯗ ꯑꯃꯦꯔꯤꯀꯥꯒꯤ ꯕꯦꯁ ꯑꯃꯐꯥꯎ ꯂꯩꯇ꯭ꯔꯦ꯫ ꯑꯃꯈꯛ ꯂꯩꯔꯝꯕꯗꯨꯁꯨ ꯊꯥꯗꯣꯛꯂꯝꯗꯅ ꯖꯣꯔꯗꯥꯟ ꯂꯣꯝ ꯆꯪꯈ꯭ꯔꯦ꯫ ꯑꯗꯨꯒꯤ ꯈꯨꯠꯁꯨ ꯈꯨꯠꯂꯥꯏ, ꯑꯗꯨꯒꯤ ꯁꯥꯖꯣ ꯁꯥꯃꯥꯟꯗꯨ ꯄꯨꯔꯒ ꯖꯣꯔꯗꯥꯟ ꯂꯣꯝ ꯆꯪꯈ꯭ꯔꯦ꯫ ꯑꯗꯨꯒ ꯍꯧꯖꯤꯛꯀꯤ ꯂꯩꯍꯧꯔꯤꯕ ꯕꯦꯁꯇꯨ ꯁꯤꯔꯤꯌꯥꯒꯤ ꯑꯥꯔꯃꯤꯅ ꯑꯃꯨꯛꯀ ꯀꯕꯖꯥ ꯇꯧꯈ꯭ꯔꯦ꯫ ꯃꯈꯣꯏꯅ ꯆꯪꯈ꯭ꯔꯦ, ꯀꯕꯖꯥ ꯈꯔ ꯅꯠꯇꯦꯗ, ꯃꯈꯣꯏꯅ ꯆꯪꯈ꯭ꯔꯤꯕꯅꯤ꯫ ꯇꯨꯔꯀꯤꯅ ꯍꯥꯏꯗꯣꯔꯛꯏꯕ ꯋꯥ ꯉꯥꯛꯄ꯭ꯔꯥ ꯌꯦꯡꯉꯦ ꯇ꯭ꯔꯝꯒꯨꯝꯅ꯫ ꯌꯦꯡꯉꯨ, ꯇꯨꯔꯀꯤ ꯈꯔ ꯍꯥꯏꯕꯁꯦ, ꯁꯦꯟꯆꯨꯔꯤ ꯑꯩ ꯋꯥ ꯑꯃꯈꯛꯇ ꯍꯥꯏꯒꯦ꯫ ꯁꯤꯗ ꯂꯩꯔꯤꯕ ꯑꯩꯈꯣꯏꯒꯤ ꯀꯟꯇ꯭ꯔꯤ ꯂꯩꯔꯤ ꯃꯈꯩꯁꯦ, ꯂꯣꯏꯅ ꯃꯤꯅꯥꯏ ꯉꯥꯛꯇꯅꯤ꯫ ꯁꯦꯡꯅ ꯍꯥꯏꯕꯗ ꯀꯣꯛ ꯌꯥꯝ ꯁꯥꯏ꯫ ꯅꯈꯣꯏ ꯈꯪꯗꯗꯅꯅꯤ, ꯀꯣꯛ ꯌꯥꯝꯅ ꯁꯥꯏ꯫ ꯃꯈꯣꯏꯁꯤ ꯂꯣꯏꯅ ꯂꯣꯏꯅ ꯒꯨꯂꯥꯝꯅꯤ, ꯁꯦꯡꯅ ꯍꯥꯏꯕꯗ ꯂꯣꯏꯅ ꯂꯣꯏꯅ ꯒꯨꯂꯥꯝꯅꯤ꯫ Aꯗꯒꯤ Z ꯐꯥꯎ ꯒꯨꯂꯥꯝꯅꯤ꯫ ꯑꯃ ꯐꯥꯎꯕ ꯏꯔꯥꯟꯒꯤ ꯁꯄꯣꯔꯠꯇ ꯂꯩꯕ ꯅꯠꯇꯦ, ꯑꯃ ꯐꯥꯎꯕ ꯒꯥꯖꯥꯒꯤ ꯁꯄꯣꯔꯠꯇ ꯂꯩꯕ ꯅꯠꯇꯦ, ꯂꯦꯕꯅꯟꯒꯤ ꯁꯄꯣꯔꯠꯇ ꯂꯩꯕ ꯅꯠꯇꯦ꯫ ꯂꯦꯕꯅꯟꯗ ꯍꯧꯖꯤꯛꯁꯨ ꯁ꯭ꯇ꯭ꯔꯥꯏꯛ ꯇꯧꯔꯤ, ꯂꯦꯕꯅꯟꯗ ꯍꯧꯖꯤꯛꯁꯨ ꯁ꯭ꯇ꯭ꯔꯥꯏꯛꯅꯤ꯫ ꯂꯣꯏꯅ ꯃꯤꯒꯤ ꯁꯥꯒꯩꯗ ꯂꯩꯕ ꯑꯃꯐꯥꯎ ꯌꯥꯎꯈꯤꯗ꯭ꯔꯕꯅꯤ꯫ ꯁꯤꯗ ꯖꯣꯇꯣ ꯂꯩꯔꯤꯕ ꯏꯔꯥꯟꯒ ꯊꯪꯅꯕ ꯀꯟꯇ꯭ꯔꯤ ꯃꯈꯩꯁꯨ ꯂꯣꯏꯅ ꯃꯆꯨꯝ ꯆꯥꯕ ꯉꯥꯛꯇꯅꯤ꯫ ꯍꯧꯖꯤꯛ ꯒꯥꯖꯥꯗ ꯑꯁꯨꯛ ꯌꯥꯝꯕ ꯑꯩꯅ ꯒꯥꯖꯥ ꯃꯅꯨꯡꯗ ꯁꯤꯔꯦ, ꯁ꯭ꯀꯨꯜꯗ ꯑꯦꯇꯦꯛ ꯇꯧꯔꯦ, ꯂꯦꯕꯅꯟꯗ ꯁ꯭ꯇ꯭ꯔꯥꯏꯛ ꯇꯧꯔꯦ ꯍꯥꯏꯔꯤꯁꯤꯗꯅꯦ, ꯀꯔꯝꯕ ꯀꯟꯇ꯭ꯔꯤꯅ ꯀꯟꯗꯦꯝ ꯇꯧꯔꯛꯈꯤ ꯍꯥꯏꯔꯣ? ꯀꯔꯝꯕ ꯀꯟꯇ꯭ꯔꯤꯅ ꯁꯤ ꯑꯁꯨꯛ ꯌꯥꯝꯅ ꯃꯤ ꯁꯤꯔꯤꯁꯤꯗ ꯀꯔꯝꯕ ꯀꯟꯇ꯭ꯔꯤꯅ ꯀꯔꯤ ꯍꯥꯏꯔꯛꯈ꯭ꯔꯕꯅꯣ? ꯀꯔꯤꯝꯇ ꯍꯥꯏꯔꯛꯇꯕꯅꯦꯕ, ꯀꯔꯤꯝꯇ ꯍꯦꯛ ꯍꯥꯏꯔꯛꯇꯕꯅꯤ꯫ ꯀꯔꯤꯝꯇ ꯍꯦꯛ ꯍꯥꯏꯔꯛꯇꯕꯅꯤ꯫ ꯂꯣꯏꯅ ꯃꯥꯏ ꯃꯥꯒꯤ ꯖꯥꯔ ꯖꯥꯔꯤ ꯍꯥꯏꯕꯗꯨ, ꯖꯥꯔ ꯖꯥꯔꯤ ꯍꯥꯏꯕꯗꯨ ꯃꯁꯥ ꯃꯁꯥꯒꯤ ꯂꯣꯏꯅ ꯍꯤꯡꯅꯕ, ꯃꯁꯥ ꯃꯁꯥꯒꯤ ꯀꯝ ꯇꯧꯔꯒ ꯀꯔꯕꯥꯔꯁꯤ ꯆꯠꯊꯅꯤ, ꯀꯝ ꯇꯧꯔꯒ ꯀꯩꯅꯣꯝ ꯇꯧꯁꯅꯤ, ꯁꯤꯅꯕ꯫ ꯑꯗꯨꯒ ꯆꯩꯅꯥꯒꯤ ꯇꯔꯞꯇꯒꯤ, ꯆꯩꯅꯥꯒꯤ ꯐꯣꯔꯦꯟ ꯃꯤꯅꯤꯁꯇꯔꯒꯤ ꯇꯔꯞꯇꯒꯤ ꯌꯥꯝꯅ ꯁꯥꯊꯤꯅ ꯏꯔꯥꯟꯒꯤ ꯃꯇꯨꯡꯗ ꯌꯥꯝꯅ ꯀꯟꯅ ꯂꯦꯞꯂꯤ ꯆꯩꯅꯥꯁꯦ ꯍꯧꯖꯤꯛꯁꯨ꯫ ꯇꯨꯔꯀꯤ ꯈꯔ ꯄꯜꯂꯛꯀꯅꯨ, ꯑꯁꯦꯡꯕꯅꯤ, ꯃꯈꯣꯏ ꯃꯈꯩꯁꯦ ꯐꯥꯜꯇꯨꯅꯤ, ꯂꯣꯏꯅ ꯐꯥꯜꯇꯨꯅꯤ, ꯂꯣꯏꯅ ꯑꯥꯜꯇꯨ ꯐꯥꯜꯇꯨ ꯉꯥꯡꯉꯤꯅꯤ꯫ ꯁꯦꯡꯅ ꯍꯥꯏꯕꯗꯤ ꯌꯦꯡꯉꯨ, ꯂꯦꯕꯅꯟ ꯃꯅꯨꯡꯗ ꯖꯤꯁꯇ꯭ꯔꯥ ꯉꯁꯤꯒꯤ ꯁꯨꯡꯂꯦꯞ ꯂꯦꯞꯇꯦ꯫ ꯍꯧꯖꯤꯛ ꯘꯟꯇꯥ ꯑꯃꯒꯤ ꯃꯃꯥꯡꯒꯤ, ꯑꯙꯥ ꯘꯟꯇꯥ ꯃꯃꯥꯡꯒꯤ, ꯘꯟꯇꯥ 2 ꯃꯃꯥꯡꯒꯤ ꯃꯤ ꯑꯅꯤ ꯁꯤꯕ, ꯑꯍꯨꯝ ꯁꯨꯕ ꯑꯅꯤ ꯁꯤꯕ, ꯑꯗꯩ ꯁꯣꯝꯗꯅ ꯑꯃꯨꯛꯀ ꯒꯖꯥꯗꯁꯨ ꯃꯤ ꯑꯍꯨꯝ ꯑꯃ ꯁꯤꯔꯕ, ꯑꯁꯨꯝ ꯇꯧꯗꯅ ꯁꯨꯡꯂꯦꯞ ꯂꯦꯞꯄ ꯅꯠꯇꯦ, ꯁꯨꯡꯂꯦꯞ ꯍꯦꯛ ꯂꯦꯞꯄ ꯅꯠꯇꯦ ꯀꯩꯅꯣ ꯃꯅꯨꯡꯁꯤꯗ꯫ ꯑꯩ ꯑꯗꯨꯝ ꯆꯤꯡꯊ ꯆꯤꯡꯊꯔꯒ ꯌꯦꯡꯉꯤꯕꯅꯦꯕ ꯄꯥꯎ ꯃꯈꯩꯁꯦ꯫ ꯃꯈꯥ ꯇꯥꯕ ꯍꯧꯖꯤꯛ ꯌꯥꯝꯅ ꯆꯥꯎꯅ ꯁꯤꯅꯕꯨ ꯒꯖꯥꯗꯅꯤ, ꯁ꯭ꯀꯨꯜꯗꯅꯤ ꯃꯈꯣꯏꯅ ꯇꯧꯈ꯭ꯔꯤꯁꯦ꯫ ꯃꯗꯩꯗꯤ ꯀꯥꯁꯃꯤꯌꯥ ꯍꯥꯏꯔꯤꯕ ꯕ꯭ꯔꯤꯖꯁꯦ, ꯁꯤ ꯃꯐꯝ ꯑꯃꯒ ꯃꯐꯝ ꯑꯃꯒ ꯁꯝꯅꯕ ꯕ꯭ꯔꯤꯖꯅꯤ꯫ ꯑꯁꯤꯁꯨ ꯏꯖꯔꯥꯌꯦꯜꯒꯤ ꯇꯔꯞꯇꯒꯤ ꯄꯨꯔꯥ ꯗꯤꯁꯇ꯭ꯔꯣꯏ ꯇꯧꯈ꯭ꯔꯦ ꯀꯥꯁꯤꯃꯤꯌꯥꯁꯦ꯫ ꯍꯧꯖꯤꯛꯇꯤ ꯃꯈꯣꯏꯒꯤ ꯍꯦꯒꯦꯁꯀꯤ ꯇꯔꯞꯇꯒꯤ ꯍꯥꯏꯕꯒꯤ ꯃꯇꯨꯡꯗ ꯀꯩꯅꯣꯝꯁꯨ, ꯏꯖꯔꯥꯌꯦꯜꯁꯨ ꯃꯥꯒꯤ ꯂꯥꯡꯖꯦꯜ ꯈꯣꯠꯆꯦꯜꯕꯨ ꯂꯣꯏꯈ꯭ꯔꯦ, ꯑꯃꯦꯔꯤꯀꯥꯁꯨ ꯂꯥꯡꯖꯦꯜ ꯈꯣꯠꯆꯦꯜꯕꯨ ꯂꯣꯏꯈ꯭ꯔꯦ꯫ ꯑꯩ ꯋꯥꯈꯜꯗ ꯁꯤꯁꯐꯥꯌꯔꯒꯤ ꯅꯨꯃꯤꯠꯁꯦ, ꯅꯨꯃꯤꯠꯁꯤ ꯁꯨꯕꯅꯦ ꯑꯩ ꯋꯥꯈꯜꯗ ꯁꯣꯏꯗꯃꯛꯀꯤ ꯇꯧꯔꯛꯑꯅꯤ꯫ ꯃꯗ꯭ꯔꯦ ꯁꯤꯗ ꯌꯦꯡꯉꯨ, ꯃꯣꯔ ꯐ꯭ꯔꯣꯝ ꯀꯦꯟ, ꯁꯤꯗ ꯁ꯭ꯇ꯭ꯔꯦꯠ ꯑꯣꯐ ꯍꯣꯔꯃꯨꯖꯁꯤꯁꯨ ꯕ꯭ꯂꯣꯛ ꯇꯧꯔꯦ꯫ ꯏꯔꯥꯟꯒꯤ ꯄꯣꯔꯠ ꯃꯈꯩ꯫ ꯃꯗ꯭ꯔꯦ ꯁꯣꯝꯗꯅꯕꯨ more than 10,000 marines, sailors and airmen are exiting the US blockade. ꯍꯧꯖꯤꯛꯇ 10,000ꯒꯤ ꯃꯊꯛꯇꯅꯦ ꯍꯧꯖꯤꯛꯀꯤ ꯃꯈꯣꯏ ꯕ꯭ꯂꯣꯀꯦꯠ ꯇꯧꯕꯁꯤꯗ ꯌꯥꯎꯔꯤꯁꯦ ꯃꯤꯑꯣꯏ ꯃꯈꯩ꯫ ꯁꯨꯝ ꯇꯧꯗꯅ ꯃꯤꯗꯜ ꯏꯁꯁꯤ ꯇꯝꯅ ꯌꯥꯝꯅ ꯁꯥꯊꯤꯅ ꯀꯩꯅꯣꯝ ꯅꯥꯕ, ꯌꯥꯝ ꯁꯥꯊꯤꯅ ꯆꯦꯛꯁꯤꯜꯂꯦ꯫ ꯃꯗ꯭ꯔꯦ ꯁꯣꯝꯗ ꯑꯃꯨꯛꯀ ꯍꯦꯒꯔꯁꯅ ꯍꯥꯏꯔꯤꯁꯤꯅꯕꯨ ꯆꯩꯅꯥꯒꯤ ꯇꯔꯞꯇꯒꯤ ꯋꯦꯄꯟꯁ ꯇ꯭ꯔꯥꯟꯁꯐꯔ ꯇꯧꯔꯛꯄꯒꯤ ꯋꯥꯅꯤꯀꯣ ꯃꯈꯣꯏꯅ ꯏꯜꯖꯥꯝ ꯑꯃ ꯂꯒꯥꯏꯔꯤꯁꯦ꯫ ꯆꯩꯅꯥꯒꯤ ꯇꯔꯞꯇꯒꯤ ꯏꯔꯥꯟꯗ ꯈꯨꯠꯁꯨ ꯈꯨꯠꯂꯥꯏ ꯄꯤꯔꯛꯏꯁꯤꯅꯤ ꯍꯥꯏꯔꯤꯁꯦ꯫ ꯃꯈꯥ ꯇꯥꯕꯁꯤꯗꯤ ꯄꯥꯎꯁꯤꯗꯤ ꯑꯇꯣꯞꯄ ꯂꯩꯇ꯭ꯔꯦꯀꯣ꯫ Iran Supreme Leader Khamenei is injured. ꯍꯦꯒꯦꯁꯅ ꯍꯥꯏꯔꯤꯁꯤꯅꯕꯨ ꯏꯔꯥꯟꯒꯤ ꯁꯨꯄ꯭ꯔꯤꯝ ꯂꯤꯗꯔꯁꯤ ꯌꯥꯝ ꯁꯥꯊꯤꯅ ꯁꯣꯛꯇꯨꯅ ꯂꯩꯁꯤꯅꯤ ꯍꯧꯖꯤꯛꯇ꯫ ꯑꯜ ꯖꯖꯤꯔꯥꯗ ꯘꯟꯇꯥ 3 ꯃꯃꯥꯡꯒꯤ ꯄꯥꯎꯅꯤ, ꯕꯦꯀꯥꯔ ꯄꯥꯎꯅꯤ ꯁꯤ ꯃꯈꯩꯁꯦ꯫ ꯑꯗꯨꯅꯤ ꯁꯤꯒꯤ ꯃꯇꯥꯡꯁꯤꯗ ꯀꯔꯤꯒꯨꯝꯕ ꯑꯃꯨꯛꯀ ꯂꯥꯟꯁꯤ ꯍꯧꯔꯛꯄ ꯇꯥꯔꯒꯗꯤ ꯌꯥꯝ ꯁꯥꯊꯤꯅ ꯂꯥꯟꯁꯤ ꯆꯥꯎꯕ ꯇꯥꯔꯦ, ꯌꯥꯝ ꯁꯥꯊꯤꯅ꯫ ꯅꯨꯡꯉꯥꯏꯔꯤ, ꯅꯨꯡꯉꯥꯏꯔꯤ꯫ ꯃꯦꯁꯦꯖꯁꯦ ꯑꯝꯇꯪ ꯄꯥꯔꯒꯦ꯫ ꯏꯔꯥꯟ ꯀꯤꯈ꯭ꯔꯦ ꯕ꯭ꯔꯣ, USꯅ ꯑꯗꯨꯝ ꯂꯥꯟ ꯇꯧꯔꯛ ꯃꯥꯟꯗ꯭ꯔꯦ ꯍꯟꯗꯛꯇꯤ꯫ ꯏꯔꯥꯟ ꯀꯤꯈ꯭ꯔꯦ ꯕ꯭ꯔꯣ꯫ ꯏꯔꯥꯟ ꯀꯤꯈ꯭ꯔꯦ ꯍꯥꯏꯕꯁꯤ ꯌꯦꯡꯉꯨ, ꯏꯔꯥꯟꯅ ꯃꯃꯥꯡꯗꯁꯨ ꯍꯥꯏꯕ ꯂꯩꯕꯅꯤ, ꯃꯈꯣꯏꯒꯤ ꯇꯔꯞꯇꯒꯤ ꯀꯨꯅꯣꯗꯤꯟꯗ ꯑꯦꯇꯦꯛ ꯇꯧꯔꯛꯑꯅꯤ꯫ ꯁꯤꯁꯐꯥꯌꯔ ꯇꯧꯈ꯭ꯔꯗꯤ ꯁꯤꯁꯐꯥꯌꯔꯅꯤ ꯏꯔꯥꯟꯒꯤ꯫ ꯏꯔꯥꯟ ꯂꯣꯒꯤ ꯃꯇꯨꯡ ꯏꯟꯅꯅꯤ, ꯀꯥꯅꯨꯟꯒꯤ ꯃꯇꯨꯡ ꯏꯟꯅꯅꯤ ꯏꯔꯥꯟꯅ ꯀꯨꯝꯗ꯭ꯔꯤꯕ꯫ ꯁꯤꯁꯐꯥꯌꯔ ꯇꯧꯈ꯭ꯔꯦ ꯑꯗꯨꯅ ꯅꯨꯃꯤꯠ ꯍꯞꯇꯥ 2ꯒꯤ ꯁꯤꯁꯐꯥꯌꯔꯗꯨꯗ ꯏꯔꯥꯟ ꯂꯩꯔꯝꯃꯤ꯫ ꯀꯔꯤꯒꯨꯝꯕ ꯁꯤꯒꯤ ꯃꯔꯛꯁꯤꯗ ꯑꯃꯦꯔꯤꯀꯥꯒꯤ ꯇꯔꯞꯇꯒꯤ, ꯏꯔꯥꯟꯒꯤ IRGCꯒꯤ ꯇꯔꯞꯇꯒꯤ ꯑꯌꯨꯛꯅ ꯍꯥꯏꯗꯣꯛꯂꯝꯃꯕꯅꯤ, ꯑꯃꯦꯔꯤꯀꯥ ꯐꯣꯔꯁ ꯖꯃꯤꯟꯗ ꯀꯨꯝꯂꯛꯄ ꯇꯥꯔꯒꯗꯤ ꯐꯥꯖꯤꯜꯂꯒ ꯑꯗꯨꯒꯤ ꯃꯊꯛꯇ ꯄꯩꯁꯥꯒ ꯌꯥꯝꯅ ꯁꯤꯟꯅꯅꯤ, ꯌꯥꯝꯅ ꯄꯩꯁꯥ ꯂꯧꯅꯤ ꯁꯤꯅꯤ ꯏꯔꯥꯟꯒꯤ ꯇꯔꯞꯇ ꯍꯥꯏꯔꯤꯁꯦ꯫ ꯀꯔꯤꯒꯨꯝꯕ ꯏꯔꯥꯟꯒꯤ ꯃꯅꯨꯡꯗ ꯒ꯭ꯔꯥꯎꯟ ꯑꯣꯄꯔꯦꯁꯟ ꯇꯧꯔꯛꯄ ꯇꯥꯔꯒꯗꯤ ꯐꯥꯖꯤꯜꯂꯒ ꯌꯥꯝꯅ ꯆꯥꯎꯅ ꯄꯩꯁꯥ ꯂꯧꯒꯅꯤ ꯁꯤꯅꯤ꯫ ꯑꯗꯨ ꯏꯔꯥꯟꯒꯤꯁꯨ 10 ꯂꯥꯛꯁ, 10 ꯂꯥꯛꯁꯅꯤꯅꯦ, ꯂꯥꯈ 10ꯅꯤꯅꯦ ꯏꯔꯥꯟꯗ ꯂꯥꯟꯃꯤ ꯔꯦꯗꯤꯗ ꯂꯩꯔꯤꯁꯦ, ꯅꯨꯄꯤ ꯑꯉꯥꯡ ꯂꯣꯏꯅ꯫ ꯑꯃꯨꯛꯇ ꯆꯪꯁꯤꯜꯂꯛꯑꯣ ꯍꯥꯏꯔꯤꯕꯅꯤ, ꯃꯈꯥꯒꯤ ꯖꯃꯤꯟꯒꯤ ꯂꯥꯟꯗ ꯑꯃꯨꯛꯇ ꯀꯨꯝꯂꯛꯑꯣ ꯍꯥꯏꯔꯤꯕꯅꯤ, ꯔꯦꯗꯤꯅꯤ ꯍꯥꯏꯗꯨ ꯎꯗ꯭ꯔꯣ? ꯑब्ꯕꯥꯁ ꯑꯔꯥꯛꯆꯤꯅ ꯅꯣꯛꯇꯛꯅ ꯍꯥꯏꯔꯝꯃꯤꯗꯨ ꯎꯗ꯭ꯔꯣ? ꯑꯩꯈꯣꯏꯁꯨ ꯔꯦꯗꯤꯅꯤ ꯍꯥꯏꯅ, ꯃꯈꯣꯏꯒꯤ ꯒ꯭ꯔꯥꯎꯟ ꯑꯣꯄꯔꯦꯁꯟꯗꯣ ꯑꯩꯈꯣꯏꯁꯨ ꯔꯦꯗꯤꯅꯤ ꯍꯥꯏꯅ꯫ ꯑꯗꯣ ꯍꯦꯒꯦꯁ ꯀꯔꯥꯛꯁꯦ ꯁꯤ ꯌꯦꯡꯉꯣ, ꯍꯧꯖꯤꯛ ꯂꯣꯡꯃꯥꯏꯖꯤꯡ ꯅꯛꯆꯜꯂꯛꯂꯦꯗꯅ, ꯂꯣꯡꯃꯥꯏꯖꯤꯡ ꯅꯛꯆꯜꯂꯛꯑꯗꯤ ꯑꯃꯦꯔꯤꯀꯥꯒꯤ ꯇꯔꯞꯇꯒꯤ ꯁꯤꯒꯨꯝꯕ ꯁ꯭ꯇꯦꯠꯃꯦꯟꯁꯦ ꯂꯥꯛꯀꯗꯧꯔꯤꯕꯅꯤ ꯂꯧꯃꯥꯏꯖꯤꯡꯁꯦ꯫ ꯀꯔꯤꯒꯤ ꯍꯥꯏꯕꯗꯤ ꯉꯁꯥꯏꯒꯤ ꯁꯤꯌꯔ ꯕꯖꯥꯔ, ꯃꯗꯩꯗꯤ ꯕꯖꯥꯔ ꯄꯨꯝꯅꯃꯛꯁꯦ ꯑꯃꯨꯛꯀ ꯍꯥꯏꯒꯠ ꯍꯟꯗ ꯇꯧꯍꯟꯕꯩꯗꯃꯛꯇ꯫ ꯆꯩꯅꯥꯅ ꯌꯥꯝ ꯐꯖꯅ, ꯆꯩꯅꯥꯅ Aꯗꯒꯤ Z ꯐꯥꯎꯕ ꯁꯞꯄꯣꯔꯠꯅꯤ꯫ ꯆꯩꯅꯥꯒꯤ ꯁꯦꯇꯦꯂꯥꯏꯠꯇꯒꯤꯅꯤ ꯏꯔꯥꯟꯒꯤ ꯇꯔꯞꯇꯒꯤ ꯃꯥꯒꯤ ꯄꯥꯔꯐꯦꯛ ꯃꯥꯒꯤ ꯂꯣꯀꯦꯁꯟꯗ ꯍꯤꯠ ꯇꯧꯕ ꯉꯝꯈ꯭ꯔꯤꯁꯦ꯫ ꯋꯥꯂꯩꯀꯨꯝ ꯑꯁꯂꯥꯝ꯫ ꯆꯩꯅꯥꯒꯤ ꯄꯥꯔꯐꯦꯛ ꯃꯥꯒꯤ ꯁꯦꯇꯦꯂꯥꯏꯠ, ꯁ꯭ꯄꯥꯏ ꯁꯦꯇꯦꯂꯥꯏꯠꯇꯨꯒꯤ ꯃꯥꯏꯀꯩꯗꯒꯤ ꯃꯇꯦꯡ ꯂꯧꯔꯒꯅꯤ ꯏꯔꯥꯟꯅ ꯃꯐꯝ ꯃꯐꯝꯗ ꯂꯥꯟ ꯊꯦꯡꯈ꯭ꯔꯤꯁꯦ꯫ ꯐꯥꯔꯁ ꯑꯦꯇꯦꯝꯇ ꯑꯦꯁꯣꯁꯤꯌꯦꯁꯟ ꯇꯧꯕ ꯉꯝꯗꯧꯔꯦ꯫ ꯁꯦꯀꯦꯟ ꯐꯦꯁꯨ ꯋꯥꯔꯤ ꯇꯧꯔꯛꯑꯦ꯫ ꯁꯤ ꯀꯩꯅꯣꯃꯗꯤ ꯂꯩꯔꯦ꯫ ꯕꯦꯠ ꯕꯣꯏ ꯌꯦꯡꯉꯨ, ꯃꯈꯣꯏꯒꯤꯁꯤ ꯑꯃꯦꯔꯤꯀꯥꯒꯤ ꯃꯈꯣꯏꯒꯤ ꯍꯥꯟꯅꯒꯤ ꯀꯃꯤꯅꯥꯄꯟꯅꯤꯀꯣ, ꯌꯥꯝ ꯁꯥꯊꯤꯅ ꯀꯃꯤꯅꯥꯄꯟꯅꯤ꯫ ꯁꯨꯝ ꯋꯥꯔꯤ ꯇꯧꯅꯔꯝꯂꯒ, ꯋꯥꯔꯤ ꯁꯥꯟꯅꯔꯝꯂꯒ ꯗꯛ ꯑꯍꯤꯡ ꯑꯃꯗ ꯍꯦꯛꯇ ꯑꯦꯇꯦꯛ ꯇꯧꯔꯒ ꯃꯀꯣꯛ ꯆꯤꯡꯂꯨ ꯃꯈꯩ꯫ ꯑꯗꯨꯃꯛꯄꯨ ꯍꯟꯗꯛꯇꯤ ꯌꯥꯝꯅ ꯁꯥꯊꯤꯅ ꯃꯃꯤꯠ ꯁꯤꯡꯉꯤ ꯏꯔꯥꯟꯁꯨ, ꯌꯥꯝꯅ ꯁꯥꯊꯤꯅ ꯃꯃꯤꯠ ꯁꯤꯡꯉꯤ ꯕꯦꯠ ꯕꯣꯏ꯫ ꯋꯥꯂꯩꯀꯨꯝ ꯑꯁꯂꯥꯝ, ꯏꯔꯥꯟꯒꯤ ꯗꯨꯋꯥ ꯇꯧꯁꯤ꯫ ꯃꯥꯅꯤ, ꯆꯩꯅꯥꯁꯦ ꯋꯥꯔꯗ ꯆꯪꯊꯣꯔꯛ, ꯆꯩꯅꯥꯒꯤ ꯑꯃꯨꯛꯀꯤ ꯙꯝꯀꯤꯗꯅꯤꯅꯦ ꯁ꯭ꯇ꯭ꯔꯦꯠ ꯑꯣꯐ ꯍꯣꯔꯃꯨꯖ ꯈꯔ ꯍꯥꯡꯈ꯭ꯔꯤꯕ ꯍꯥꯏ꯫ ꯂꯥꯟ ꯑꯃꯨꯛ ꯍꯧꯔꯕ꯭ꯔꯣ? ꯂꯥꯟꯁꯤ ꯑꯃꯨꯛꯀ ꯍꯧꯕꯒꯤ ꯐꯤꯕꯝꯗ ꯂꯩꯔꯦ ꯃꯣꯍꯝꯃꯗ ꯔꯍꯃꯥꯟ꯫ ꯀꯔꯤꯒꯤ ꯍꯥꯏꯕꯗꯤ ꯁꯤꯁꯐꯥꯌꯔ ꯃꯈꯣꯏꯒꯤ ꯑꯃꯦꯔꯤꯀꯥꯒꯤ ꯇꯔꯞꯇꯒꯤ ꯄꯤꯔꯛꯄ ꯗꯤꯜꯗꯨ ꯌꯥꯗꯕ ꯇꯥꯔꯒꯗꯤ ꯖꯤꯁꯇ꯭ꯔꯥ ꯌꯨꯔꯦꯅꯤꯌꯝ ꯏꯟꯔꯤꯆꯃꯦꯟ ꯂꯦꯞꯄ, ꯃꯗꯩ ꯏꯔꯥꯟꯒꯤ ꯃꯤꯁꯥꯏꯜ ꯄ꯭ꯔꯣꯒ꯭ꯔꯥꯝ ꯇꯣꯛꯄ, ꯑꯗꯩꯗꯤ ꯁꯣꯝꯗꯅꯕꯨ ꯅ꯭ꯌꯨꯀ꯭ꯂꯤꯌꯔ ꯐꯦꯁꯤꯂꯤꯇꯤ ꯃꯈꯩ ꯗꯤꯁꯇ꯭ꯔꯣꯏ ꯇꯧꯕ, ꯑꯁꯤ ꯄꯨꯝꯅꯃꯛꯁꯤ ꯌꯥꯗꯕ ꯇꯥꯔꯒꯗꯤ ꯂꯥꯟ ꯇꯧꯅꯤ ꯁꯤꯅꯤ꯫ ꯀꯩꯅꯣꯝꯒꯤ ꯇꯔꯞꯇ ꯍꯥꯏꯔꯁꯦ꯫ ꯑꯁꯤꯗ ꯂꯥꯟꯕꯨꯗꯤ ꯍꯦꯛꯅ ꯇꯧꯔꯣꯏ, ꯑꯩꯒꯤ ꯍꯤꯁꯥꯞꯇ ꯍꯦꯛꯅ ꯉꯝꯂꯣꯏ꯫ ꯀꯔꯤ ꯍꯥꯏꯕꯗꯤ ꯖꯤꯁꯇ꯭ꯔꯥ ꯍꯧꯖꯤꯛ ꯏꯔꯥꯟꯒꯤ ꯃꯤꯆꯪꯗ ꯊꯣꯛꯂꯛꯏꯕ ꯃꯌꯥꯝꯁꯦ ꯑꯃꯐꯥꯎ ꯂꯩꯍꯧꯗ꯭ꯔꯕꯅꯤ, ꯑꯃꯦꯔꯤꯀꯥꯒꯤ ꯃꯤꯆꯪꯗ ꯑꯃꯐꯥꯎ ꯂꯩꯍꯧꯈꯤꯗ꯭ꯔꯕꯅꯤ꯫ ꯈꯪꯗꯦꯀꯣ, ꯃꯅꯨꯡ ꯃꯅꯨꯡꯗ ꯀꯔꯤ ꯑꯣꯏꯔꯤꯕꯅꯣ ꯑꯗꯨꯕꯨꯗꯤ꯫ ꯁꯨꯝꯗꯗꯤ ꯁꯤꯒꯤ ꯄꯥꯎ ꯊꯣꯛꯂꯛꯏ ꯃꯈꯩꯁꯤꯗꯗꯤ ꯎꯕ ꯐꯪꯉꯤ, ꯑꯃꯦꯔꯤꯀꯥꯒꯤ ꯃꯇꯨꯡꯗ ꯀꯅꯥꯝꯇ ꯂꯦꯞꯇ꯭ꯔꯦ ꯍꯥꯏꯕꯁꯦ꯫ ꯔꯁꯤꯌꯥ, ꯆꯩꯅꯥ, ꯁ꯭ꯄꯦꯟ, ꯄꯣꯂꯦꯟ, ꯅꯦꯗꯔꯂꯦꯟ, ꯑꯣꯁꯇ꯭ꯔꯦꯂꯤꯌꯥ, ꯖꯔꯃꯟ, ꯐ꯭ꯔꯥꯟꯁ, ꯏꯇꯂꯤ, ꯑꯁꯤ ꯄꯨꯝꯅꯃꯛꯁꯦ ꯖꯣꯇꯣ ꯂꯩꯔꯤ ꯃꯈꯩꯁꯦ ꯁꯤꯗ ꯕꯁ ꯈꯥꯎ ꯄꯥꯏꯕ ꯃꯈꯣꯏ ꯃꯔꯤ ꯃꯉꯥꯁꯤ ꯈꯛꯇꯅꯤ ꯐꯣꯡꯅ ꯐꯣꯡꯅ ꯍꯥꯏꯔꯛꯇ꯭ꯔꯤꯁꯦ꯫ ꯑꯗꯨꯃꯛꯄꯨ UNꯗ ꯉꯁꯤꯗꯤ ꯑꯩꯈꯣꯏꯅ ꯂꯩꯔꯤꯁꯤꯒꯤ ꯃꯈꯣꯏꯒꯤ UNꯗ ꯌꯥꯎꯔꯤꯕ ꯃꯤ ꯃꯈꯩꯗꯨꯅ ꯌꯥꯝꯅ ꯊꯤꯅ ꯏꯖꯔꯥꯌꯦꯜꯕꯨ ꯌꯥꯝꯅ ꯃꯈꯥꯗ ꯊꯝꯂꯝꯈ꯭ꯔꯕꯅꯤ, ꯌꯥꯝ ꯁꯥꯊꯤꯅ ꯃꯈꯥꯗ UNꯗ, ꯌꯥꯝ ꯁꯥꯊꯤꯅ꯫ ꯑꯗꯨ ꯁꯤꯗ ꯈꯥꯎ ꯄꯥꯏꯔꯤꯕ ꯁꯣꯝꯗ UAE ꯂꯩꯔꯤ, ꯕꯦꯍꯔꯦꯟ ꯂꯩꯔꯤ, ꯖꯣꯔꯗꯥꯟ ꯂꯩꯔꯤ, ꯑꯁꯤ ꯃꯈꯩꯁꯤꯅ ꯏꯔꯥꯟꯒꯤꯗꯃꯛꯇ ꯐꯣꯡꯅ ꯐꯣꯡꯅ ꯁꯞꯄꯣꯔꯠ ꯇꯧꯔꯛ ꯇꯥꯕ꯫ ꯃꯥꯅꯤ ꯕ꯭ꯔꯣ, ꯑꯁꯦꯡꯕ ꯋꯥꯅꯤ, ꯏꯔꯥꯟꯁꯤ ꯅ꯭ꯌꯨꯀ꯭ꯂꯤꯌꯔ ꯇꯦꯁ ꯇꯧꯗ꯭ꯔꯤꯐꯥꯎ꯫ ꯑꯁꯤꯐ ꯃꯨꯅꯤꯔ ꯋꯥꯔꯤ꯫ ꯑꯁꯤꯐ ꯃꯨꯅꯤꯔꯗꯨ ꯉꯁꯤꯁꯨ ꯑꯌꯨꯛꯇ ꯃꯈꯣꯏꯒꯤ ꯄꯥꯔꯂꯤꯌꯥꯃꯦꯟꯠꯀꯤ ꯁ꯭ꯄꯤꯀꯔ ꯀꯥꯂꯤꯕꯥꯞꯀ ꯎꯅꯔꯒ ꯋꯥꯔꯤ ꯁꯥꯟꯅꯕꯒꯤ ꯋꯥꯅꯤ꯫ ꯁꯤꯗ ꯂꯣꯏꯅꯃꯛ ꯍꯦꯟꯅ ꯃꯈꯥ ꯇꯥꯍꯧꯔꯤꯁꯤ ꯑꯩꯈꯣꯏꯒꯤ ꯍꯤꯟꯗꯨꯁꯇꯥꯟꯒꯤ, ꯑꯩꯈꯣꯏ ꯏꯟꯗꯤꯌꯥꯁꯤꯅꯤ꯫ ꯂꯣꯏꯅꯃꯛ ꯍꯦꯟꯅ ꯃꯈꯥ ꯇꯥꯍꯧꯔꯤꯁꯦ ꯄꯥꯀꯤꯁꯇꯥꯟꯅ ꯁꯤꯗ ꯋꯥꯔꯤ ꯁꯥꯟꯅꯔꯤ ꯏꯔꯥꯟ, ꯑꯃꯦꯔꯤꯀꯥꯒꯤ ꯃꯔꯛꯇ꯫ ꯑꯩꯈꯣꯏꯅ ꯁꯥꯟꯅꯅꯤꯡꯅꯤ꯫ ꯑꯩꯈꯣꯏꯅ ꯂꯣꯏꯁꯤꯟꯒꯅꯤꯃꯤꯅ, ꯏꯟꯗꯤꯌꯥꯅ ꯂꯣꯏꯁꯤꯜꯂꯝꯒꯅꯤꯃꯤꯅ꯫ ꯃꯇꯤꯛ ꯆꯥꯗꯕ, ꯃꯇꯤꯛ ꯆꯥꯗꯕ ꯁꯔꯀꯥꯔ, ꯃꯇꯤꯛ ꯆꯥꯗꯕ ꯒꯣꯔꯃꯦꯟ, ꯑꯗꯨꯅ ꯂꯩꯊꯍꯧꯔꯤꯕ ꯈꯥꯎ ꯄꯥꯏꯕ, ꯃꯤꯒꯤ ꯃꯁꯨꯝ ꯆꯥꯕ, ꯑꯗꯨꯅ ꯉꯁꯤ ꯄꯥꯀꯤꯁꯇꯥꯟꯅ ꯂꯣꯏꯁꯤꯟꯅꯔꯤꯕꯅꯤ꯫ ꯋꯥꯐꯝꯁꯦ ꯄꯥꯀꯤꯁꯇꯥꯟꯅ ꯂꯣꯏꯁꯤꯟꯒꯦ ꯍꯥꯏꯅ ꯍꯧꯖꯤꯛ ꯑꯩꯈꯣꯏꯅ ꯂꯩꯔꯤꯕ ꯃꯐꯝꯁꯤꯗꯁꯨ ꯄꯥꯀꯤꯁꯇꯥꯅꯤ ꯃꯈꯩꯁꯦ ꯍꯥꯟꯅ ꯒꯂꯥꯔꯁꯦ ꯍꯥꯏꯊꯔꯝꯃꯦꯕ, ꯍꯧꯖꯤꯛ ꯍꯥꯏꯒꯠꯂꯛꯑꯅꯕ ꯑꯩꯈꯣꯏꯅ ꯂꯣꯏꯁꯤꯜꯂꯤꯅꯤ ꯍꯥꯏꯒꯠꯈꯤꯗꯅ꯫ ꯑꯗꯣ ꯑꯩꯈꯣꯏꯒꯤꯗꯤ ꯁꯔꯀꯥꯔ ꯐꯕꯅꯤꯅ, ꯀꯔꯤ ꯑꯃꯨꯛ ꯍꯥꯏꯔꯨꯅꯤ? ꯃꯤꯅꯥꯏꯒꯤ ꯑꯣꯕꯁꯇꯥꯗ ꯂꯩꯕꯅꯤꯅ ꯀꯩꯁꯨ ꯍꯥꯏꯅꯤꯡꯉꯥꯏ ꯂꯩꯇꯦ꯫ ꯗꯂꯥꯂꯤ ꯑꯩꯈꯣꯏ ꯇꯧꯅꯤꯡꯗꯦ ꯍꯥꯏꯒꯠꯈ꯭ꯔꯦ ꯁꯔꯀꯥꯔꯒꯤ ꯇꯔꯞꯇ ꯁ꯭ꯇꯦꯠꯃꯦꯟꯅꯤ꯫ ꯑꯗꯨ ꯑꯦꯅꯤ ꯇꯥꯏꯝꯗ ꯍꯧꯖꯤꯛ ꯍꯣꯔꯦꯟ ꯅꯥꯂꯞ ꯃꯇꯨꯡꯗ ꯂꯥꯟ ꯇꯧꯕꯒꯤ ꯆꯥꯟꯁ ꯂꯩ꯫ ꯐꯤꯕꯝꯁꯤꯅ ꯍꯥꯏꯔꯤꯕꯅꯤ, ꯖꯤꯁꯇ꯭ꯔꯥ ꯃꯈꯣꯏꯅ ꯍꯧꯖꯤꯛ ꯁ꯭ꯇꯦꯠꯃꯦꯟ ꯄꯤꯅꯔꯤꯁꯦ꯫ ꯃꯣꯏꯅ ꯀꯤꯔꯤꯁꯦ ꯏꯖꯔꯥꯌꯦꯜ USꯅꯤ, ꯑꯩꯈꯣꯏꯕꯨ ꯁꯦꯝꯕꯤꯕ ꯃꯄꯨꯗꯒꯤ ꯍꯦꯟꯅ꯫ ꯏꯔꯥꯟꯁꯤꯒꯤ ꯋꯥꯔꯤ ꯑꯃꯈꯛ ꯂꯥꯛꯏꯌꯦ꯫ ꯏꯔꯥꯟꯁꯤꯒꯤꯅꯦ, ꯄꯥꯔꯁꯤ ꯍꯥꯏ ꯏꯔꯥꯟꯁꯤꯕꯨ꯫ ꯏꯔꯥꯟꯁꯤꯒꯤ ꯍꯗꯤꯁ ꯑꯃꯁꯨꯡ ꯀꯨꯔꯥꯟꯗ ꯂꯥꯛꯄ ꯋꯥꯔꯤ ꯑꯃꯁꯨ ꯂꯩ꯫ ꯃꯈꯣꯏꯁꯤ ꯑꯁꯃꯥꯟꯗ ꯑꯣꯏꯔꯁꯨ, ꯊꯥꯗ ꯑꯣꯏꯔꯁꯨ ꯀꯥꯔꯒꯅꯦ, ꯏꯂꯤꯝꯁꯦ ꯂꯧꯕ ꯖꯥꯠꯅꯦ꯫ ꯃꯈꯣꯏ ꯃꯈꯩꯁꯦ, ꯃꯈꯣꯏꯒꯤ ꯖꯥꯠꯁꯦ꯫ ꯊꯥꯗ ꯑꯣꯏꯔꯁꯨ ꯌꯦꯡꯉꯨ, ꯀꯅꯥꯝꯇꯒꯤ ꯃꯇꯦꯡ ꯌꯥꯎꯗꯕꯤꯗ ꯑꯃꯦꯔꯤꯀꯥꯅ ꯆꯍꯤ 47, ꯆꯍꯤ 46 ꯂꯣꯝ ꯗꯨꯅꯤꯌꯥꯒꯤ ꯁꯦꯟꯁꯟ ꯄꯨꯝꯅꯃꯛ ꯂꯒꯥꯏꯗꯅ ꯊꯝꯈ꯭ꯔꯕ, ꯇꯦꯛꯁ ꯄꯨꯝꯅꯃꯛ, ꯄꯣꯠ ꯆꯩ ꯌꯣꯜꯍꯟꯗ꯭ꯔꯕ, ꯃꯥꯏꯀꯩ ꯃꯔꯤꯗꯒꯤ ꯀꯣꯏꯁꯤꯜꯂꯒ ꯏꯔꯥꯟꯁꯤꯕꯨ ꯁꯤꯡꯒꯜ ꯄꯤꯁ ꯑꯣꯏꯅ ꯊꯝꯈ꯭ꯔꯕ, ꯑꯗꯨ ꯑꯣꯏꯔꯒꯁꯨ ꯃꯇꯣꯝꯇ ꯃꯁꯥꯅ ꯈꯨꯠꯁꯨ ꯈꯨꯠꯂꯥꯏ ꯈꯔ ꯂꯧꯔꯒ ꯑꯗꯨꯒꯤ ꯔꯤꯚꯔꯁ ꯏꯟꯖꯤꯅꯤꯌꯥꯔꯤꯡ ꯇꯧꯔꯒ ꯏꯔꯥꯟꯅ ꯑꯁꯨꯛ ꯃꯄꯥꯡꯒꯜ ꯀꯜꯂꯛꯈ꯭ꯔꯦꯁꯦ, ꯁꯤ ꯑꯃꯨꯛ ꯍꯥꯏꯐꯝ ꯂꯩꯇꯦ, ꯏꯆꯤꯟ ꯏꯅꯥꯎꯁꯤꯡ꯫ ꯏꯔꯥꯟꯅ ꯊꯦꯡꯅꯔꯤꯁꯦ ꯃꯌꯥꯝꯅ ꯈꯨꯔꯨꯝꯖꯔꯕ ꯐꯥꯗꯔꯂꯦꯟ ꯍꯥꯏꯔꯤꯕ ꯗꯦꯁ, ꯃꯌꯥꯝꯅ ꯂꯣꯏꯅꯃꯛꯇꯒꯤ ꯃꯊꯛꯇ ꯊꯝꯂꯕ ꯑꯃꯦꯔꯤꯀꯥ ꯍꯥꯏꯔꯤꯗꯨ, ꯌꯨꯅꯥꯏꯇꯦꯗ ꯁ꯭ꯇꯦꯠ ꯍꯥꯏꯔꯤꯗꯨ, ꯁꯨꯄꯔ ꯄꯥꯋꯔꯅꯤ ꯍꯥꯏꯔꯤꯗꯨ, ꯑꯗꯨꯒꯅꯤ ꯏꯔꯥꯟꯅ ꯂꯥꯟ ꯁꯣꯛꯅꯔꯤꯁꯦ꯫ ꯂꯥꯟ ꯉꯝꯗ꯭ꯔꯁꯨ ꯖꯤꯁꯇ꯭ꯔꯥ ꯃꯈꯣꯏꯅ ꯍꯧꯖꯤꯛ ꯁꯤꯁꯐꯥꯌꯔ ꯇꯧꯁꯦ ꯍꯥꯏꯅ ꯆꯦꯜꯂꯤꯁꯦ, ꯁꯤꯁꯨ ꯀꯥꯐꯤꯅꯤ꯫ ꯁꯤꯅꯁꯨ ꯀꯥꯃꯤꯌꯥꯕ ꯑꯣꯏꯔꯦ, ꯁꯤꯅꯁꯨ ꯂꯥꯟ ꯉꯝꯂꯦ꯫ ꯑꯁꯤꯝ ꯃꯨꯅꯤꯔꯁꯤꯗꯤ ꯗꯣꯅꯥꯜꯗ ꯇ꯭ꯔꯝꯞꯀꯤ ꯔꯥꯏꯠ ꯍꯦꯟꯅꯤꯌꯦ꯫ ꯃꯥꯗꯤ ꯌꯦꯡꯕ ꯂꯥꯛꯏꯕꯅꯤ ꯏꯔꯥꯟꯒꯤ ꯃꯅꯨꯡꯁꯤꯗ, ꯄꯥꯎ ꯂꯧꯊꯣꯛꯄ ꯂꯥꯛꯏꯕꯅꯤ꯫ ꯏꯔꯥꯟꯁꯦ ꯀꯔꯤ ꯀꯔꯤꯅꯣ ꯁꯦꯝꯒꯠ ꯁꯥꯒꯠꯂꯤꯁꯦ, ꯏꯔꯥꯟꯒꯤ ꯁꯨꯄ꯭ꯔꯤꯝ ꯂꯤꯗꯔꯁꯦ ꯍꯤꯡꯂꯤꯕ꯭ꯔꯥ, ꯀꯌꯥꯝ ꯁꯣꯛꯈ꯭ꯔꯕꯅꯣ, ꯑꯗꯨꯒꯨꯝꯕꯒꯤ ꯐꯤꯕꯝꯗ ꯂꯥꯛꯏꯕꯅꯤ꯫ ꯗꯣꯅꯥꯜꯗ ꯇ꯭ꯔꯝꯞꯅ ꯊꯥꯔꯛꯏꯕꯅꯤ꯫ ꯔꯤꯄꯣꯔꯠ ꯁꯣꯏꯗꯅꯃꯛꯀꯤ ꯌꯧꯈ꯭ꯔꯝꯃꯅꯤ꯫ ꯑꯗꯨꯅꯅꯤ ꯍꯦꯒꯦꯠꯁꯀꯤ ꯇꯔꯞꯇꯒꯤ ꯍꯥꯏꯔꯛꯏꯕ ꯍꯥꯏ꯫ ꯈꯔ ꯎꯍꯜꯂꯝꯃꯅꯤꯗꯅ ꯃꯄꯥꯟꯗ ꯁꯣꯛꯄ ꯇꯣꯏꯕꯗ, ꯌꯦꯡꯉꯨ, ꯁꯤ ꯏꯖꯔꯥꯌꯦꯜꯒꯤ ꯇꯔꯞꯇꯒꯤ ꯁꯣꯛꯈ꯭ꯔꯤꯕꯅꯤ, ꯁꯤ ꯏꯖꯔꯥꯌꯦꯜꯅ ꯑꯗꯨ ꯍꯥꯏꯔꯝꯃꯅꯤꯗꯅ ꯐꯣꯟ ꯂꯥꯡꯗꯦ꯫ ꯑꯩ ꯃꯈꯣꯏꯗꯤ ꯇꯨꯝꯅ ꯂꯣꯏꯈ꯭ꯔꯦ, ꯑꯗꯨꯅ ꯃꯥꯗ꯭ꯔ ꯍꯦꯛꯇ ꯙꯝꯀꯤꯁꯦ ꯇꯧꯔꯛꯏꯕꯅꯦꯕ꯫ ꯁꯤꯁꯐꯥꯌꯔ ꯌꯥꯗꯕ ꯇꯥꯔꯒꯗꯤ ꯂꯥꯟ ꯇꯧꯔꯛꯀꯅꯤ ꯍꯥꯏꯅ꯫ ꯔꯦꯗꯤꯅꯤ ꯏꯔꯥꯟ꯫ ꯏꯔꯥꯟ ꯂꯣꯏꯅ ꯔꯦꯗꯤꯅꯤ, ꯅꯨꯄꯤꯗꯒꯤ ꯅꯤꯄꯥꯗꯒꯤ ꯍꯧꯅ ꯑꯉꯥꯡꯗꯒꯤ ꯍꯧꯅ ꯂꯣꯏꯅ AK ꯄꯥꯏꯔꯒꯅꯤ ꯂꯦꯞꯇꯅ ꯂꯩꯈ꯭ꯔꯦꯕ꯫ ꯇꯧꯔꯛꯂꯣ ꯍꯥꯏꯅ꯫ ꯁꯣꯛꯇꯕ ꯅꯠꯇꯦꯅꯦ, ꯏꯔꯥꯟꯗ 270 ꯕꯤꯂꯤꯌꯟꯒꯤ ꯅꯨꯛꯁꯥꯟ ꯑꯣꯏ ꯍꯥꯏꯗꯣ ꯁꯥꯟꯅꯔꯤꯕ꯭ꯔꯣ? 270 ꯍꯥꯏꯗꯣ꯫ ꯁ꯭ꯀꯨꯜ, ꯃꯗꯩꯗꯤ ꯃꯗ꯭ꯔꯁꯥ, ꯌꯨꯅꯤꯚꯔꯁꯤꯇꯤ 100ꯒꯤ ꯃꯊꯛꯇꯅꯤꯅ ꯗꯤꯁꯇ꯭ꯔꯣꯏ ꯑꯣꯏꯈ꯭ꯔꯤꯕ꯫ ꯕ꯭ꯔꯤꯖ ꯀꯌꯥ ꯂꯣꯏꯅ ꯃꯈꯣꯏꯅ ꯗꯤꯁꯇ꯭ꯔꯣꯏ ꯇꯧꯔꯝꯕ ꯕ꯭ꯔꯤꯖ, ꯃꯈꯣꯏꯅ ꯗꯤꯁꯇ꯭ꯔꯣꯏ ꯇꯧꯔꯝꯕ ꯔꯦꯜꯋꯦ ꯂꯣꯏꯅ ꯁꯦꯝꯈ꯭ꯔꯦ꯫ ꯅꯨꯃꯤꯠ ꯅꯤꯅꯤ ꯍꯨꯝꯅꯤꯗ ꯁꯦꯝꯈ꯭ꯔꯤꯕꯅꯤ, ꯔꯤꯄꯤꯌꯥꯔꯤꯡ ꯇꯧꯈ꯭ꯔꯤꯕꯅꯤ ꯅꯤꯅꯤ ꯍꯨꯝꯅꯤꯗ, Aꯗꯒꯤ Z ꯐꯥꯎꯕ꯫ ꯕꯁꯟꯇ ꯍꯤꯖꯥꯝ, ꯏꯔꯥꯟ ꯌꯥꯝꯅ ꯃꯄꯥꯡꯒꯜ ꯀꯜꯂꯤꯗ, ꯏꯔꯥꯟ ꯌꯥꯝ ꯃꯄꯥꯡꯒꯜ ꯀꯜꯂꯤ꯫ ꯖꯥꯌꯣꯅꯤꯁ ꯃꯈꯩꯅ, ꯑꯃꯦꯔꯤꯀꯥꯒꯤ ꯊꯨꯠ ꯊꯥꯠ ꯂꯥꯎꯕꯤ ꯃꯈꯩꯅ ꯏꯔꯥꯟꯗ ꯀꯩꯁꯨ ꯇꯧꯕ ꯉꯝꯕ ꯅꯠꯇꯦ꯫ ꯏꯔꯥꯟ ꯀꯔꯥꯗꯣ ꯌꯥꯝꯅ ꯏꯟꯁꯥꯐ ꯆꯨꯝꯅ ꯆꯠꯈ꯭ꯔꯕ ꯗꯦꯁ ꯑꯃꯅꯤ꯫ ꯌꯥꯝ ꯁꯥꯊꯤꯅ ꯏꯟꯁꯥꯐ ꯆꯨꯝꯅ꯫ ꯍꯧꯖꯤꯛ ꯐꯥꯎꯕ ꯋꯥꯔ ꯀ꯭ꯔꯥꯏꯝ ꯍꯥꯏꯗꯨ ꯁꯨꯞꯇꯧ ꯇꯧꯗ꯭ꯔꯤ꯫ ꯏꯔꯥꯟꯅ ꯑꯁꯨꯛ ꯌꯥꯝꯕ 100 ꯌꯧꯅ ꯋꯦꯕ ꯀꯥꯞꯈꯤꯕꯁꯤꯗ ꯏꯔꯥꯟꯅ ꯍꯥꯠꯇꯣꯛꯀꯦ ꯍꯥꯏꯔꯗꯤ ꯖꯥꯌꯣꯅꯤꯁꯀꯤ ꯕꯤꯜꯗꯤꯡ ꯃꯈꯩꯗꯤ ꯂꯣꯏꯅ ꯊꯣꯝꯖꯤꯟꯕ ꯉꯝꯃꯤ ꯏꯔꯥꯟꯅ꯫ ꯕꯁ ꯏꯔꯥꯟꯅ ꯇꯥꯔꯒꯦꯠ ꯇꯧꯈ꯭ꯔꯤꯁꯤ ꯁꯦꯇꯦꯂꯥꯏꯠꯀꯤ ꯁꯍꯥꯌꯇꯥ ꯂꯧꯔꯒ, ꯃꯇꯦꯡ ꯂꯧꯔꯒ, ꯕꯁ ꯑꯃꯦꯔꯤꯀꯥꯒꯤ ꯃꯤ ꯂꯩꯐꯝ, ꯃꯗꯩꯗꯤ IDFꯀꯤ ꯕꯦꯁ ꯑꯁꯤꯒꯨꯝꯕꯗꯅꯤ꯫ ꯃꯈꯣꯏꯒꯤ ꯈꯨꯠꯁꯨ ꯈꯨꯠꯂꯥꯏ ꯁꯥꯐꯝ, ꯃꯈꯣꯏꯒꯤ ꯈꯨꯠꯁꯨ ꯈꯨꯠꯂꯥꯏ ꯊꯝꯐꯝ ꯑꯗꯨꯗꯅꯤ꯫ ꯖꯤꯁ ꯇꯔꯥ ꯑꯃꯦꯔꯤꯀꯥ ꯑꯃꯁꯨꯡ ꯏꯖꯔꯥꯌꯦꯜꯅ ꯏꯔꯥꯟꯒꯤ ꯃꯅꯨꯡꯗ ꯁ꯭ꯇ꯭ꯔꯥꯏꯛ ꯇꯧꯈꯤꯕ ꯑꯍꯨꯝ, ꯏꯔꯥꯟꯅ ꯉꯁꯤ ꯁ꯭ꯇ꯭ꯔꯥꯏꯛ ꯇꯧꯔꯝꯕ ꯂꯩ ꯇꯥꯔꯒꯗꯤ ꯏꯖꯔꯥꯌꯦꯜ ꯂꯩꯇꯦ ꯉꯁꯤ꯫ ꯏꯖꯔꯥꯌꯦꯜ ꯊꯤꯕ ꯐꯪꯗꯦ, ꯑꯣꯀꯨꯄꯥꯏꯠ ꯐꯤꯂꯤꯁꯇꯤꯟ ꯊꯤꯕ ꯐꯪꯗꯦ꯫ ꯑꯗꯨꯒꯁꯨ ꯑꯁꯨꯛ ꯌꯥꯝꯅ ꯁꯣꯝꯗ ꯃꯤꯇꯤꯡꯅꯦ ꯍꯥꯏꯅ ꯆꯥꯏ, ꯒꯍꯨꯋꯥ, ꯃꯗꯩꯗꯤ ꯁꯟ ꯃꯈꯣꯡ ꯆꯨꯞꯄ, ꯍꯥꯃꯦꯡ ꯃꯈꯣꯡ ꯆꯨꯞꯄꯗ ꯂꯩ꯫ ꯁꯣꯝꯗ ꯒꯥꯖꯥꯗ ꯁꯤꯔꯤꯕ, ꯂꯦꯕꯅꯟꯗ ꯁꯤꯔꯤꯕ ꯀꯅꯥ ꯉꯥꯡꯕꯅꯣꯅꯦ? ꯇꯨꯔꯀꯤꯗꯨ ꯄꯤꯔꯛꯂꯣꯕ ꯁ꯭ꯇꯦꯠꯃꯦꯟ? ꯇꯨꯔꯀꯤꯗꯣ ꯍꯥꯏꯔꯛꯂꯣꯕ? ꯌꯥꯝꯅꯗꯤ ꯃꯥ ꯁꯞꯄꯣꯔꯠ ꯇꯧꯕ ꯁꯥꯒꯠꯂꯦ ꯍꯥꯏꯕꯅꯦ꯫ ꯏꯖꯔꯥꯌꯦꯜꯕꯨ ꯀꯤꯍꯟꯕꯅꯦꯅ ꯀꯔꯤ ꯄꯤꯔꯛꯂꯣ꯫ ꯃꯤꯗꯜ ꯏꯁꯇ ꯂꯩꯔꯤꯕ ꯏꯁꯂꯥꯃꯤꯛ ꯀꯟꯇ꯭ꯔꯤ ꯃꯈꯩꯁꯦ ꯐꯔꯦ, ꯏꯔꯥꯟꯅꯕꯨꯗꯤ ꯃꯈꯣꯏ ꯃꯊꯛꯇ ꯑꯀꯜꯕꯅ ꯂꯥꯟ ꯇꯧꯖꯔꯤꯕꯅꯤ, ꯑꯀꯜꯕꯅ ꯁ꯭ꯇ꯭ꯔꯥꯏꯛ ꯇꯧꯖꯔꯤꯕꯅꯦꯕ꯫ ꯄꯤꯔꯛꯂꯣ ꯁꯣꯝꯗ, ꯁꯨꯟꯅꯤꯅꯤ ꯁꯤꯔꯤꯕ ꯍꯥꯏ, ꯒꯥꯖꯥꯗ ꯁꯤꯔꯤꯕ ꯍꯥꯏ ꯁꯨꯟꯅꯤꯅꯤ, ꯂꯦꯕꯅꯟꯗ ꯁꯤꯔꯤꯕ ꯍꯥꯏ ꯁꯨꯟꯅꯤꯅꯤ꯫ ꯏꯔꯥꯟꯅ ꯁꯨꯝ ꯈꯨꯗꯨꯝ ꯊꯨꯝꯃꯦꯒꯅ ꯍꯥꯏꯔꯛꯏꯁꯦ, ꯁꯤꯁꯐꯥꯌꯔ ꯇꯧꯔꯗꯤ ꯂꯦꯕꯅꯟꯁꯨ ꯌꯥꯎꯅ ꯇꯧꯒꯅꯤ ꯍꯥꯏꯅ꯫ ꯂꯦꯕꯅꯟꯒꯤ ꯚꯥꯏ ꯑꯃꯁꯨꯡ ꯕꯍꯦꯟ, ꯏꯆꯜ ꯏꯆꯥ ꯃꯈꯩꯕꯨ, ꯏꯅꯥꯎ ꯏꯌꯥꯝꯕ ꯃꯈꯩꯕꯨ ꯂꯪꯊꯣꯛꯂꯣꯏ ꯍꯥꯏꯗꯣ ꯏꯔꯥꯟꯅ꯫ ꯁꯤꯁꯐꯥꯌꯔ ꯇꯧꯔꯁꯨ ꯄꯨꯟꯅ ꯇꯧꯒꯅꯤ ꯍꯥꯏꯗꯣ꯫ ꯑꯗꯨ ꯑꯣꯏꯔꯗꯤ ꯏꯔꯥꯟꯒꯤ ꯃꯛꯁꯠ ꯇꯣꯉꯥꯟꯂꯦ, ꯍꯤꯖꯕꯨꯜꯂꯥꯕꯨ ꯃꯥ ꯊꯥꯗꯣꯛꯂꯣꯏ ꯁꯤꯔꯁꯨ꯫ ꯃꯇꯥ ꯆꯥꯗ꯭ꯔꯗꯤ ꯍꯧꯔꯂꯣꯏ ꯀꯔꯥ ꯔꯦꯗ ꯁꯤꯒꯤ ꯕꯥꯕ ꯑꯜ ꯃꯟꯗꯤꯕ ꯊꯤꯡꯈꯤꯕꯒꯤ ꯆꯥꯟꯁ ꯂꯩ꯫ ꯑꯗꯨꯅꯤ ꯑꯥꯔꯣꯟ ꯈꯦꯂꯥ ꯅꯨꯡꯉꯥꯏꯒꯗꯧꯔꯤꯁꯦ꯫ ꯑꯗꯨꯅꯤ ꯏꯆꯤꯟ ꯏꯅꯥꯎꯁꯤꯡ, ꯍꯧꯖꯤꯛ ꯐꯥꯎꯒꯤ ꯄꯥꯎꯁꯦ꯫ ꯑꯗꯨ ꯑꯦꯅꯤ ꯇꯥꯏꯝꯗ ꯂꯥꯟ ꯍꯧꯔꯛꯈꯤꯕ ꯌꯥꯏ꯫ ꯏꯔꯥꯟꯁꯨ ꯌꯥꯝꯅ ꯀꯟꯅ ꯃꯥꯒꯤ ꯗ꯭ꯔꯣꯟ ꯄ꯭ꯔꯣꯗꯛꯁꯤ, ꯑꯃꯦꯔꯤꯀꯥꯁꯨ ꯃꯥꯒꯤ ꯏꯟꯇꯔꯁꯦꯞꯇꯔꯁꯦ ꯂꯣꯏꯈꯤꯕꯅ ꯃꯔꯝ ꯑꯣꯏꯔꯒ ꯃꯈꯣꯏꯒꯤꯗꯤ ꯏꯟꯇꯔꯁꯦꯞꯇꯔ ꯂꯣꯏꯈ꯭ꯔꯦ, ꯃꯤꯗꯜ ꯏꯁꯇꯁꯨ ꯏꯟꯇꯔꯁꯦꯞꯇꯔ ꯂꯣꯏꯔꯦ, ꯑꯃꯦꯔꯤꯀꯥꯗꯁꯨ ꯂꯣꯏꯔꯦ꯫ ꯑꯗꯨꯒꯨꯝꯕ ꯈꯨꯠꯁꯨ ꯈꯨꯠꯂꯥꯏꯗꯣ ꯄꯨꯟꯁꯤꯟꯕꯩꯗꯃꯛꯇꯅꯤ ꯌꯥꯝꯅ ꯁꯥꯊꯤꯅ ꯀꯥꯔꯒꯣ ꯐ꯭ꯂꯥꯏꯠꯁꯦ ꯍꯧꯖꯤꯛꯀꯤ ꯏꯖꯔꯥꯌꯦꯜꯒꯤ ꯃꯈꯣꯏꯒꯤ ꯕꯦꯟ ꯒꯨꯔꯤꯌꯥꯟ ꯑꯦꯌꯥꯔꯄꯣꯔꯠꯁꯤꯗ ꯌꯥꯝꯅ ꯁꯥꯊꯤꯅ ꯑꯃꯦꯔꯤꯀꯥꯒꯤ ꯐ꯭ꯂꯥꯏꯠ, ꯀꯥꯔꯒꯣ ꯐ꯭ꯂꯥꯏꯠꯁꯤ ꯌꯥꯝꯅ ꯁꯥꯊꯤꯅ ꯂꯦꯟ ꯑꯣꯏꯕꯒꯤ ꯋꯥꯅꯤ꯫ ꯑꯗꯨ ꯀꯔꯤ ꯄꯨꯔꯛꯏꯕꯅꯣ? ꯆꯥꯛꯇꯤ ꯄꯨꯔꯛꯏꯕ ꯅꯠꯇꯦ, ꯈꯨꯠꯁꯨ ꯈꯨꯠꯂꯥꯏ ꯄꯨꯔꯛꯏꯕꯅꯤ꯫ ꯈꯨꯠꯁꯨ ꯈꯨꯠꯂꯥꯏ ꯄꯨꯔꯛꯏꯕꯅ, ꯕꯣꯝ ꯄꯨꯔꯛꯏꯕꯅꯤ, ꯃꯤꯁꯥꯏꯜ ꯄꯨꯔꯛꯏꯕꯅꯤ, ꯂꯣꯟꯆꯔ ꯄꯨꯔꯛꯏꯕꯅꯤ, ꯑꯃꯃꯝ ꯄꯨꯔꯛꯏꯕꯅꯦꯕ꯫ ꯑꯗꯨꯒꯨꯝꯕ ꯃꯈꯣꯏꯒꯤ ꯑꯦꯌꯥꯔ ꯐꯣꯔꯁꯀꯤ ꯀꯥꯔꯒꯣꯗꯣ ꯍꯧꯖꯤꯛ ꯏꯖꯔꯥꯌꯦꯜ ꯃꯅꯨꯡꯗ ꯂꯦꯟ ꯑꯣꯏꯔꯤ ꯃꯈꯩꯗꯣ꯫ ꯑꯁꯤ ꯀꯔꯤꯅꯣ ꯍꯥꯏꯕꯗ ꯑꯃꯦꯔꯤꯀꯥꯒꯤ ꯂꯣꯏꯅꯃꯛ ꯍꯦꯟꯅ ꯆꯥꯎꯔꯕ ꯃꯥꯒꯤ ꯄꯣꯂꯤꯇꯤꯛꯁꯅꯤ ꯃꯁꯦ꯫ ꯀꯔꯤꯒꯤ ꯍꯥꯏꯗꯤ ꯃꯉꯣꯟꯗ ꯏꯔꯥꯟꯅ ꯂꯥꯁ ꯇꯥꯏꯝꯗ ꯑꯦꯇꯦꯛ ꯇꯧꯕ ꯀꯥꯟꯁꯤꯗ ꯐꯥꯎꯕ ꯏꯟꯇꯔꯁꯦꯞ ꯑꯃ ꯐꯥꯎꯕ ꯑꯣꯏꯗ꯭ꯔꯕꯅꯤ, ꯂꯣꯏꯅ ꯃꯐꯝꯗ ꯇꯥꯔꯕꯅꯤ꯫ ꯏꯔꯥꯟꯒꯤ ꯃꯤꯁꯥꯏꯜ ꯗ꯭ꯔꯣꯟ ꯄꯨꯝꯅꯃꯛ ꯃꯐꯝꯗ ꯍꯤꯠ ꯑꯣꯏꯔꯝꯅꯤ꯫ ꯏꯟꯇꯔꯁꯦꯞ ꯇꯧꯅꯤꯡꯉꯥꯏ ꯈꯨꯠꯁꯨ ꯈꯨꯠꯂꯥꯏꯁꯦ ꯂꯩꯇꯕꯅ ꯃꯔꯝ ꯑꯣꯏꯔꯒ ꯊꯣꯛ ꯃꯣꯛ ꯇꯧꯔꯒ ꯄꯕ꯭ꯂꯤꯛ ꯃꯈꯩꯁꯤꯕꯨ ꯒꯨꯝꯔꯥ ꯁꯦꯝꯂꯒ ꯁꯤꯁꯐꯥꯌꯔꯁꯦ ꯇꯧꯈꯤꯕꯅꯦꯕ꯫ ꯇꯨꯔꯀꯤꯗꯤ ꯅꯥꯇꯣ, ꯃꯥꯅꯤ, ꯇꯨꯔꯀꯤ ꯅꯥꯇꯣ ꯌꯥꯎꯏ꯫ ꯅꯥꯇꯣ ꯌꯥꯎꯔꯁꯨ ꯃꯈꯣꯏꯅ ꯍꯥꯏꯔꯛꯄꯗꯨ ꯂꯧꯖꯟꯗꯦ꯫ ꯁꯦꯡꯅ ꯍꯥꯏꯕꯗ ꯇꯨꯔꯀꯤꯅ ꯁ꯭ꯇꯦꯠꯃꯦꯟ ꯄꯤꯔꯛꯄ, ꯃꯤꯗꯜ ꯏꯁꯇ ꯁꯤꯗ ꯂꯩꯔꯤ ꯃꯈꯩꯁꯤꯅ ꯁ꯭ꯇꯦꯠꯃꯦꯟ ꯄꯤꯔꯛꯄꯁꯦ ꯕꯦꯀꯥꯔꯅꯤ, ꯐꯥꯜꯇꯨꯅꯤ꯫ ꯑꯩꯈꯣꯏꯒꯤ ꯁꯨꯝ ꯇꯥꯖꯜꯂꯒ ꯂꯪꯖꯈꯤꯕ ꯆꯦ ꯉꯥꯛꯇꯅꯦꯕ꯫ ꯍꯨꯇꯤꯅ ꯄꯤꯔꯛꯂꯕ, ꯍꯃꯥꯁꯅ ꯄꯤꯔꯛꯂꯕ, ꯍꯤꯖꯕꯨꯜꯂꯥꯅ ꯄꯤꯔꯛꯂꯕ, ꯏꯔꯥꯟꯅ ꯄꯤꯔꯛꯂꯕ, ꯑꯗꯨ ꯑꯣꯏꯔꯗꯤ ꯋꯥ ꯂꯩꯔꯦ꯫ ꯑꯗꯨ ꯑꯣꯏꯔꯗꯤ ꯋꯥ ꯂꯩꯔꯦ꯫ ꯑꯃꯛꯀꯤ ꯙꯝꯀꯤꯗ, ꯑꯃꯛꯀꯤ ꯍꯣꯔꯣꯟ ꯈꯣꯡꯕꯗ ꯆꯥꯏꯅꯥꯒꯤ ꯇꯔꯞꯇꯒꯤ ꯁ꯭ꯇ꯭ꯔꯦꯠ ꯑꯣꯐ ꯍꯣꯔꯃꯨꯖ ꯈꯔ ꯀꯥꯏꯗꯅ ꯆꯠꯈ꯭ꯔꯤꯕꯅꯤ꯫ ꯑꯍꯥꯟꯕꯗ ꯑꯃꯦꯔꯤꯀꯥꯅ ꯕ꯭ꯂꯣꯛ ꯇꯧꯔꯁꯦ ꯆꯥꯏꯅꯥꯒꯤ ꯁꯤꯞꯄꯨꯅꯦꯕ꯫ ꯆꯥꯏꯅꯥꯒꯤ ꯇꯔꯞꯇꯒꯤ ꯗꯥꯏꯔꯦꯛ ꯆꯥꯏꯅꯥꯒꯤ ꯃꯈꯣꯏꯒꯤ ꯐꯣꯔꯦꯟ ꯃꯤꯅꯤꯁꯇꯔ ꯑꯃꯁꯨꯡ ꯗꯤꯐꯦꯟꯁ ꯃꯤꯅꯤꯁꯇꯔꯒꯤ ꯁ꯭ꯇꯦꯠꯃꯦꯟꯅꯤꯀꯣ꯫ ꯆꯥꯏꯅꯥ ꯀꯨꯅꯣꯊꯤꯟꯗ ꯑꯍꯥꯟꯕꯗ ꯑꯦꯇꯦꯛ ꯇꯧꯔꯣꯏ, ꯑꯗꯨꯒ ꯆꯥꯏꯅꯥꯗ ꯑꯦꯇꯦꯛ ꯇꯧꯔꯛꯄ ꯇꯥꯔꯒꯗꯤ ꯃꯊꯪꯒꯤ ꯑꯦꯇꯦꯛ ꯇꯧꯕꯒꯤ ꯃꯧꯀꯥ ꯄꯤꯔꯣꯏ ꯁꯤꯅꯤ ꯆꯥꯏꯅꯥꯅ ꯍꯥꯏꯔꯤꯁꯦ꯫ ꯆꯥꯏꯅꯥꯁꯤꯗ ꯍꯧꯖꯤꯛ ꯀꯥꯞꯆꯜꯂꯛꯂꯦ ꯍꯥꯏꯅ ꯈꯜꯂꯣꯅꯦ, ꯑꯗꯨ ꯑꯣꯏꯔꯗꯤ ꯑꯅꯤꯁꯨꯅ ꯀꯥꯞꯆꯜꯂꯛꯄꯒꯤ ꯃꯧꯀꯥ ꯄꯤꯔꯔꯣꯏ ꯁꯤꯅꯤ ꯆꯥꯏꯅꯥꯅ ꯍꯥꯏꯔꯤꯁꯦ ꯑꯃꯦꯔꯤꯀꯥꯕꯨ꯫ ꯂꯥꯟ ꯇꯧꯅꯤꯡꯉꯦ, ꯗꯥꯏꯔꯦꯛ ꯐꯤꯜꯗ ꯊꯣꯛꯂꯛꯎ ꯁꯤꯅꯤ꯫ ꯑꯗꯨꯒ ꯆꯥꯏꯅꯥꯒꯤ ꯇꯔꯞꯇ ꯑꯦꯇꯦꯛ ꯇꯧꯔꯣꯏ, ꯅꯈꯣꯏꯅ ꯇꯧꯔꯛꯂꯗꯣꯅ ꯑꯅꯤꯁꯨꯕꯒꯤ ꯆꯥꯟꯁ ꯄꯤꯔꯣꯏ ꯁꯤꯅꯤ, ꯑꯃꯨꯛꯀꯤꯗꯤ ꯂꯣꯏꯁꯤꯟꯈꯤꯅꯤ ꯁꯤꯅꯤ꯫ ꯌꯦꯡꯈ꯭ꯔꯣ ꯑꯗꯨ ꯑꯣꯏꯔꯗꯤ꯫ ꯅꯣꯔꯠ ꯀꯣꯔꯤꯌꯥꯁꯨ ꯏꯔꯥꯟꯒꯤ ꯁꯄꯣꯔꯠꯇꯅꯤ, ꯏꯆꯤꯟ ꯏꯅꯥꯎ ꯃꯌꯥꯝ꯫ ꯎꯁꯤꯠꯇ꯭ꯔꯤꯕꯅꯤꯅ ꯎꯒꯟꯗꯥꯒꯨꯝꯕ ꯇꯨꯔꯀꯤꯕꯨ ꯀꯅꯥꯅ ꯎꯁꯤꯠꯄꯅꯣꯅꯦ? ꯇꯨꯔꯀꯤꯒꯤ ꯇꯩꯕ ꯏꯔꯗꯣꯒꯟ ꯍꯥꯏ ꯑꯗꯨꯝ ꯄꯉꯥꯡ ꯉꯥꯡꯉꯤꯕꯅꯤ, ꯈꯪꯉꯤꯕ꯭ꯔꯥꯅꯦ? ꯑꯁꯨꯛ ꯌꯥꯝꯅ ꯂꯥꯟꯃꯤ ꯐꯣꯔꯁ ꯂꯩꯔꯒ, ꯒꯥꯖꯥ ꯃꯅꯨꯡꯗ ꯍꯧꯖꯤꯛ ꯇꯧꯔꯤꯕ, ꯃꯗꯩꯗꯤ ꯂꯦꯕꯅꯟ ꯃꯅꯨꯡꯗ ꯇꯧꯔꯤꯁꯦ, ꯏꯁꯂꯥꯃꯤꯛ ꯀꯟꯇ꯭ꯔꯤꯁꯤꯗ ꯍꯧꯖꯤꯛꯇ ꯂꯣꯏꯅꯃꯛꯇ ꯍꯦꯟꯅ ꯃꯀꯣꯛ ꯆꯤꯡꯕꯁꯦ ꯃꯁꯔ ꯂꯩꯔꯦ, ꯑꯩꯈꯣꯏꯅ ꯂꯩꯔꯤꯁꯤ ꯂꯩꯔꯦ, ꯁꯤ ꯑꯆꯧ ꯑꯆꯧꯕꯁꯤ ꯂꯣꯏꯅ ꯈꯨꯠꯁꯨ ꯈꯨꯠꯂꯥꯏ ꯂꯩꯕ ꯉꯥꯛꯇꯅꯤ, ꯇꯨꯔꯀꯤ ꯂꯩꯔꯦ꯫ ꯃꯈꯣꯏ ꯃꯈꯩꯁꯤꯅ ꯈꯣꯡ ꯊꯤꯜꯂꯦꯒꯅꯦ, "ꯅꯪ ꯍꯧꯖꯤꯛꯀꯤ ꯍꯧꯖꯤꯛ ꯂꯦꯞꯄꯨ" ꯍꯥꯏꯕꯗꯅꯦ, ꯏꯖꯔꯥꯌꯦꯜꯅ ꯂꯦꯞꯇꯕꯩ ꯋꯥ ꯂꯩꯇꯦ, ꯏꯆꯤꯟ ꯏꯅꯥꯎꯁꯤꯡ꯫ ꯀꯔꯤ ꯃꯔꯝꯒꯤꯅꯣ ꯃꯈꯣꯏꯅ ꯍꯥꯏꯗ꯭ꯔꯤꯁꯦ? ꯕꯁ ꯏꯔꯥꯟ ꯈꯛꯇꯅ ꯍꯥꯏꯔꯤꯁꯤ ꯀꯔꯤꯒꯤꯅꯣ? ꯃꯈꯣꯏ ꯃꯈꯩꯁꯤꯅ ꯍꯥꯏꯗ꯭ꯔꯤꯁꯦ ꯀꯔꯤ ꯃꯔꯝꯒꯤꯅꯣ? ꯂꯥꯟꯁꯤ ꯂꯦꯞꯄꯨ ꯍꯥꯏꯅ ꯍꯥꯏꯗ꯭ꯔꯤꯁꯦ, ꯀꯟꯗꯦꯝ ꯈꯛꯇ ꯇꯧꯗꯨꯅ ꯉꯁꯤ ꯆꯍꯤ 5-6ꯁꯦ ꯂꯩꯔꯛꯏꯁꯦ ꯀꯔꯤꯒꯤꯅꯣ? ꯆꯍꯤ 5-6 ꯅꯠꯇꯦꯅꯦ, 1948ꯇꯒꯤ ꯂꯧꯔꯛꯂꯣꯅꯦ, ꯍꯧꯖꯤꯛ ꯐꯥꯎꯗ ꯕꯁ ꯀꯟꯗꯦꯝ ꯈꯛꯇꯅꯤꯅꯦ ꯇꯧꯔꯤꯁꯦ꯫ ꯍꯧꯖꯤꯛ ꯐꯥꯎꯗ ꯆꯥꯗ꯭ꯔꯤ, ꯃꯣꯜꯕꯤ ꯖꯨꯕꯦꯔ꯫ ꯍꯧꯖꯤꯛ ꯐꯥꯎꯕ ꯀꯟꯗꯦꯝ ꯈꯛꯇꯅ, ꯍꯧꯖꯤꯛ ꯐꯥꯎꯕ ꯀꯟꯗꯦꯝ ꯇꯧꯗꯨꯅ ꯆꯠꯂꯤꯅꯤ꯫ ꯂꯥꯁ ꯐꯤꯕꯝꯁꯤ ꯇꯥꯔꯕꯗ ꯐꯥꯎꯕ ꯀꯟꯗꯦꯝ ꯈꯛꯇꯅꯤ ꯇꯧꯗꯨꯅ ꯆꯠꯂꯤꯁꯦ꯫ ꯃꯥꯅꯤꯗꯅ ꯃꯨꯁꯂꯤꯝꯅ ꯀꯔꯤ ꯃꯔꯝꯒꯤꯅꯣ ꯇꯦꯛꯁ ꯄꯥꯗ꯭ꯔꯤꯁꯦ? ꯕꯦꯂꯥ ꯀꯦꯐ, ꯀꯔꯤ ꯃꯔꯝꯒꯤꯅꯣ ꯅꯪ ꯇꯦꯛꯁ ꯄꯥꯗ꯭ꯔꯤꯁꯦ? ꯀꯔꯝꯕ ꯇꯦꯛꯁꯅꯣ ꯑꯝꯇ ꯍꯥꯏꯔꯛꯂꯣꯗꯅ꯫ ꯏꯔꯗꯣꯒꯥꯟꯗꯨꯗꯤ ꯇ꯭ꯔꯝꯞ꯫ ꯋꯥꯂꯩꯀꯨꯝ ꯑꯁꯂꯥꯝ꯫ ꯄꯥꯕꯁꯤꯁꯨ ꯊꯣꯛꯇ꯭ꯔꯦ, ꯍꯩꯁꯨ ꯍꯩꯔꯛꯇ꯭ꯔꯦ ꯄꯥꯕꯁꯤꯁꯨ꯫ ꯂꯦꯞꯀꯅꯨ ꯄꯥꯎ ꯄꯤꯕ꯫ ꯋꯥꯂꯩꯀꯨꯝ ꯑꯁꯂꯥꯝ꯫ ꯖꯨꯕꯦꯔ ꯚꯥꯏ, ꯅꯪ ꯍꯧꯖꯤꯛꯇꯤ ꯆꯪꯂꯛꯏ ꯃꯥꯜꯂꯦ, ꯄꯥꯎꯗꯤ ꯀꯥꯕꯣꯛ ꯑꯃ ꯄꯤꯗꯅꯁꯨ ꯂꯣꯏꯈ꯭ꯔꯕꯅꯤ꯫ ꯀꯅꯥꯅꯣ ꯇꯦꯛꯁ ꯄꯥꯗꯦ ꯍꯥꯏꯅ ꯁꯥꯎꯔꯛꯈ꯭ꯔꯦꯅꯦ꯫ ꯂꯥꯏꯚꯁꯤ ꯑꯩꯈꯣꯏ ꯇꯥꯔꯤ꯫ ꯃꯌꯥꯝꯗꯣ ꯀꯣꯃꯦꯟ ꯄꯥꯗ꯭ꯔꯦ꯫ ꯏꯖꯤꯞꯀꯤ ꯔꯣꯜꯁꯤ, ꯏꯖꯤꯞꯇꯤ ꯁꯥꯏꯂꯦꯟꯅꯤ, ꯏꯖꯤꯞꯇꯤ ꯇꯨꯃꯤꯟꯅ ꯂꯩꯈ꯭ꯔꯦ ꯍꯧꯖꯤꯛ꯫ ꯀꯩꯁꯨ ꯀꯥꯟꯗꯕꯗ ꯃꯇꯝ ꯃꯥꯡꯍꯟꯒꯅꯨ ꯚꯥꯏ, ꯃꯇꯝ ꯃꯥꯡꯍꯟꯕꯅꯤꯗ ꯚꯥꯏ꯫ ꯀꯩꯁꯨ ꯀꯥꯟꯅꯗꯕꯤꯗ ꯃꯇꯝ ꯃꯥꯡꯍꯟꯕ ꯍꯥꯏꯕꯗꯤ ꯄꯥꯎ ꯂꯥꯡꯁꯤꯗꯤ ꯇꯥꯔꯒ ꯃꯤꯠ ꯅꯥ ꯁꯤꯡꯒꯠꯂꯛꯏꯗꯅ, ꯀꯔꯤ ꯑꯣꯏꯔꯤꯕꯅꯣ ꯍꯥꯏꯕꯗꯣ ꯈꯪꯕ ꯃꯊꯧ ꯇꯥꯏꯗꯅ꯫ ꯋꯥꯛꯆꯣꯏ ꯍꯥꯏꯔ ꯃꯥꯜꯂꯦ ꯅꯍꯥꯛꯀꯤꯁꯦ꯫ ꯄꯥꯎꯁꯤꯗꯤ ꯈꯔ ꯈꯔ ꯇꯥꯈ꯭ꯔꯤꯕꯅꯤ꯫ USA force ꯏꯔꯥꯟꯗ ꯒ꯭ꯔꯨꯞ ꯑꯣꯄꯔꯦꯁꯟ ꯇꯧꯕꯒꯤ ꯂꯥꯛꯂꯦ ꯍꯥꯏꯔꯁꯤ꯫ ꯌꯥꯝ ꯁꯥꯊꯤꯅ ꯂꯥꯛꯂꯤ꯫ ꯍꯌꯦꯡ ꯁꯤꯁꯐꯥꯌꯔ ꯂꯣꯏꯕ ꯅꯨꯃꯤꯠꯇ ꯊꯨꯡꯉꯕꯩ ꯋꯥꯅꯤ ꯃꯈꯣꯏ ꯃꯈꯩꯁꯦ꯫ ꯏꯔꯥꯟꯅ ꯌꯥꯏꯐꯔꯁꯅꯨ꯫ ꯏꯔꯥꯟꯅ ꯌꯥꯏꯐꯕ ꯃꯊꯧ ꯇꯥꯏ ꯏꯇꯥꯎ꯫ ꯏꯔꯥꯟꯅ ꯌꯥꯏꯐꯗ꯭ꯔꯗꯤ ꯇꯨꯡꯗ ꯌꯥꯝꯅ ꯑꯣꯁꯨꯕꯤꯗꯥ ꯂꯥꯛꯑꯅꯤ ꯑꯩꯈꯣꯏꯔꯣꯝꯗꯁꯨ꯫ ꯏꯔꯥꯟꯅ ꯄꯨꯔꯥ ꯖꯥꯌꯣꯅꯤꯁꯁꯤ ꯄꯨꯔꯥ ꯅꯝꯖꯤꯟꯈꯤꯕ ꯃꯊꯧ ꯇꯥꯏ ꯖꯃꯤꯟ ꯃꯅꯨꯡꯗ꯫ ꯅꯝꯖꯤꯟꯗ꯭ꯔꯗꯤ ꯌꯥꯝꯅ ꯇꯨꯡꯗ ꯑꯋꯥꯕ ꯂꯥꯛꯑꯅꯤ꯫ ꯃꯈꯣꯏ ꯂꯝ ꯄꯥꯝꯕ ꯀꯥꯡꯂꯨꯞꯁꯤꯅ ꯇꯨꯡꯗ ꯌꯥꯝ ꯁꯥꯊꯤꯅ ꯑꯋꯥꯕ ꯂꯥꯛꯑꯅꯤ꯫ ꯑꯗꯨꯅ ꯃꯈꯣꯏꯁꯤ ꯅꯝꯖꯤꯟꯈꯤꯕ, ꯁꯨꯖꯤꯟꯈꯤꯕ ꯃꯊꯧ ꯇꯥꯏ꯫ ꯃꯈꯣꯏ ꯃꯈꯩꯁꯤꯗꯤ, ꯅꯍꯥꯛꯅ ꯍꯥꯏꯔꯛꯏꯕ ꯀꯟꯇ꯭ꯔꯤ ꯃꯈꯩꯁꯤꯗꯤ ꯑꯩꯈꯣꯏ ꯊꯤꯖꯤꯟꯗ꯭ꯔꯦꯗ꯫ ꯀꯣꯃꯦꯟ ꯄꯥꯗ꯭ꯔꯁꯨ ꯌꯥꯏ꯫ ꯑꯦꯀꯨꯔꯦꯠ ꯑꯣꯏꯕ ꯅ꯭ꯌꯨꯁ ꯇꯥꯕ ꯄꯥꯝꯕꯗꯨ ꯌꯥꯔꯦ꯫ ꯀꯅꯥꯅꯣ ꯀꯣꯃꯦꯟ ꯑꯃꯁꯨ, ꯄꯥꯎꯗꯨ ꯕ꯭ꯔꯣ ꯄꯤꯕ ꯂꯦꯞꯀꯅꯨ, ꯍꯣꯔꯦꯟ ꯚꯤꯗꯤꯑꯣ ꯁꯦꯝꯂꯛꯎ꯫ ꯁꯤ ꯂꯥꯏꯚꯁꯤ ꯂꯣꯏꯔꯒ ꯚꯤꯗꯤꯑꯣ ꯁꯣꯏꯗꯅꯃꯛꯀꯤ ꯁꯦꯝꯂꯛꯀꯅꯤ꯫ ꯄꯥꯎꯁꯤ ꯃꯌꯥꯝ ꯑꯃ ꯂꯥꯛꯑꯦ, ꯀꯔꯤ ꯀꯔꯤꯅꯣ, ꯀꯩꯅꯣꯝꯁꯤꯗꯁꯨ, ꯑꯜ ꯖꯖꯤꯔꯥꯗꯁꯨ ꯑꯞꯗꯦꯠ ꯃꯌꯥꯝ ꯑꯃ ꯂꯥꯛꯈ꯭ꯔꯕꯅꯦ꯫ ꯍꯧꯖꯤꯛ ꯑꯃꯨꯛꯀ ꯇ꯭ꯔꯝꯞꯀꯤ ꯇꯔꯞꯇꯒꯤ ꯏꯟꯚꯥꯏꯠꯅꯤ ꯅꯦꯇꯟꯌꯥꯍꯨ ꯑꯃꯁꯨꯡ ꯃꯥꯗ꯭ꯔꯦꯗꯤ ꯂꯦꯕꯅꯟꯒꯤ ꯍꯧꯖꯤꯛꯀꯤ ꯑꯥꯎꯟ ꯍꯥꯏꯔꯤꯕ ꯃꯈꯣꯏꯒꯤ ꯀꯩꯅꯣꯝꯁꯦ, ꯂꯦꯕꯅꯟꯒꯤ ꯃꯤꯅꯤꯁꯇꯔꯁꯦ ꯑꯁꯤꯒ ꯍꯧꯖꯤꯛ ꯋꯥꯔꯤ ꯁꯥꯟꯅꯕꯒꯤ ꯂꯦꯕꯅꯟꯒꯤ ꯃꯇꯥꯡꯗ ꯄ꯭ꯔꯥꯏꯝ ꯕꯤꯕꯤ ꯅꯦꯇꯟꯌꯥꯍꯨ ꯑꯃꯁꯨꯡ ꯁꯣꯝꯗꯅꯕꯨ ꯄ꯭ꯔꯦꯁꯤꯗꯦꯟ ꯑꯣꯐ ꯂꯦꯕꯅꯟ ꯖꯣꯁꯄꯦ ꯑꯥꯎꯟ ꯑꯁꯤ ꯋꯥꯔꯤ ꯁꯥꯟꯅꯕꯒꯤ ꯋꯥꯅꯤ, ꯋꯥꯁꯤꯡꯇꯟꯗ ꯑꯁꯤ ꯋꯥꯔꯤ ꯁꯥꯟꯅꯕꯒꯤ ꯋꯥꯅꯤ ꯁꯤꯁꯐꯥꯌꯔꯒꯤ ꯃꯇꯥꯡꯗ꯫ ꯑꯗꯨ ꯏꯔꯥꯟꯅꯗꯤ ꯍꯥꯏꯔꯤ ꯁꯣꯝꯗ ꯃꯈꯣꯏꯁꯤꯅ ꯍꯤꯖꯕꯨꯜꯂꯥ ꯂꯪꯊꯣꯛꯂꯝꯕ ꯇꯥꯔꯒꯁꯨ, ꯂꯦꯕꯅꯟꯒꯤ ꯇꯔꯞꯇꯒꯤ ꯍꯤꯖꯕꯨꯜꯂꯥ ꯌꯥꯎꯗꯦ ꯁꯤꯅꯤ꯫ ꯍꯧꯖꯤꯛ ꯍꯤꯖꯕꯨꯜꯂꯥꯒ ꯁꯤꯁꯐꯥꯌꯔ ꯇꯧꯔꯣꯏ ꯁꯤꯅꯤ, ꯏꯖꯔꯥꯌꯦꯜꯒꯤ IDFꯅ ꯍꯥꯏꯔꯤꯁꯦ, IDFꯀꯤ ꯆꯤꯐꯅ ꯍꯥꯏꯔꯤꯁꯦ꯫ ꯑꯁꯤꯗ ꯍꯤꯖꯕꯨꯜꯂꯥꯁꯤ ꯌꯥꯎꯗ꯭ꯔꯁꯨ ꯏꯔꯥꯟꯒꯤ ꯇꯔꯞꯇꯒꯤꯗꯤ ꯍꯤꯖꯕꯨꯜꯂꯥꯕꯨ ꯀꯣꯟꯗꯨꯅ ꯄꯨꯔꯤꯕ, ꯏꯔꯥꯟꯅ ꯍꯥꯏꯔꯤꯕ, ꯏꯔꯥꯟꯒ ꯁꯤꯁꯐꯥꯌꯔ ꯇꯧꯔꯗꯤ ꯍꯤꯖꯕꯨꯜꯂꯥꯒꯁꯨ ꯁꯤꯁꯐꯥꯌꯔ ꯃꯊꯧ ꯇꯥꯅꯤ ꯍꯥꯏꯅ꯫ ꯈꯪꯉꯤꯕ꯭ꯔꯥꯅꯦ? ꯑꯗꯨꯅ ꯍꯤꯖꯕꯨꯜꯂꯥꯒꯁꯨ ꯁꯤꯁꯐꯥꯌꯔ ꯃꯊꯧ ꯇꯥꯗꯧꯔꯤꯕꯅꯤ꯫ ꯚꯤꯗꯤꯑꯣ ꯑꯣꯏꯅ ꯇꯨꯡꯗ ꯄꯨꯔꯒ ꯂꯥꯛꯆꯔꯒꯦ꯫ ꯃꯇꯝꯁꯨ ꯊꯦꯡꯂꯦ, ꯘꯟꯇꯥ ꯃꯈꯥꯏ ꯌꯧꯈ꯭ꯔꯦ꯫ ꯑꯗꯨꯅ ꯚꯤꯗꯤꯑꯣ ꯑꯣꯏꯅ ꯅꯥꯞ ꯂꯩꯔꯒ ꯊꯥꯡꯒꯠꯆꯔꯛꯑꯒꯦ꯫ ꯚꯤꯗꯤꯑꯣ ꯑꯃ ꯅꯝꯂꯒ ꯍꯧꯖꯤꯛꯀꯤꯗꯤ ꯁ꯭ꯋꯥꯏꯁꯤꯗ ꯂꯣꯏꯁꯤꯟꯖꯔꯒꯦ꯫ ꯁꯂꯥꯝ ꯑꯂꯩꯀꯨꯝ ꯏꯆꯤꯟ ꯏꯅꯥꯎ ꯃꯌꯥꯝ꯫